ꯈꯨꯔꯨꯝꯖꯔꯤ꯫ ꯇꯣꯝ ꯇꯤꯚꯤꯒꯤ The Morning Talk, Raising the Voiceꯀꯤ ꯊꯧꯔꯝꯗ ꯃꯌꯥꯝꯕꯨ ꯇꯔꯥꯝꯅ ꯑꯣꯛꯆꯔꯤ꯫ ꯑꯍꯥꯟꯕ ꯑꯣꯏꯅ ꯉꯁꯤ ꯏꯝꯐꯥꯜꯗ ꯐꯣꯡꯅꯔꯤꯕ ꯃꯅꯤꯄꯨꯔꯤ ꯄꯥꯎꯆꯦꯁꯤꯡ ꯑꯁꯤꯒꯤ ꯃꯔꯨꯑꯣꯏꯕ ꯄꯥꯎꯁꯤꯡꯁꯤ ꯄꯨꯟꯅ ꯈꯪꯃꯤꯟꯅꯁꯤ꯫ ꯍꯨꯌꯦꯟ ꯂꯥꯟꯄꯥꯎꯗ ꯀꯪꯒ꯭ꯔꯦꯁꯇꯒꯤ ꯕꯤꯖꯦꯄꯤꯗ ꯆꯣꯡꯁꯤꯟꯈꯤꯕ ꯑꯦꯝꯑꯦꯜꯑꯦ ꯇꯔꯦꯠꯀꯤ ꯃꯊꯛꯇ ꯊꯥꯡꯒꯠꯂꯛꯄ ꯗꯤꯁꯀ꯭ꯋꯥꯂꯤꯐꯤꯀꯦꯁꯟ ꯀꯦꯁꯁꯤꯡ ꯁ꯭ꯄꯤꯀꯔꯒꯤ ꯇ꯭ꯔꯥꯏꯕ꯭ꯌꯨꯅꯦꯜꯗ ꯉꯁꯤ ꯍꯤꯌꯥꯔꯤꯡ ꯆꯠꯊꯔꯒꯅꯤ ꯍꯥꯏꯕ ꯄꯥꯎ ꯑꯃ ꯌꯥꯎꯔꯦ꯫ ꯀꯣꯔꯣꯅꯥ ꯚꯥꯏꯔꯁꯅ ꯁꯤꯍꯟꯈꯤꯕ ꯃꯤꯁꯤꯡ 910 ꯁꯨꯈ꯭ꯔꯦ꯫ ꯃꯅꯤꯄꯨꯔꯗꯒꯤ ꯊꯥꯈꯤꯕ ꯁꯦꯝꯄꯜ ꯇꯔꯦꯠꯃꯛ ꯅꯦꯒꯦꯇꯤꯚ ꯑꯣꯏꯔꯦ ꯍꯥꯏꯕ ꯄꯥꯎꯁꯤꯡ ꯑꯁꯤꯅ ꯍꯨꯌꯦꯟ ꯂꯥꯟꯄꯥꯎꯒꯤ ꯃꯔꯨꯑꯣꯏꯕ ꯄꯥꯎꯁꯤꯡ ꯑꯣꯏꯔꯤ꯫ ꯑꯇꯣꯞꯄ ꯄꯥꯎ ꯑꯃꯗ, ꯅꯨꯄꯤ ꯑꯃꯕꯨ ꯊꯥꯡꯅ ꯌꯥꯟꯗꯨꯅ ꯍꯥꯠꯅꯅꯕ ꯍꯣꯠꯅꯔꯝꯕꯗ ꯆꯦꯟꯅꯕ ꯃꯤꯑꯣꯏ ꯑꯃ ꯐꯥꯔꯦ꯫ ꯑꯣꯖꯥꯁꯤꯡꯅ ꯆꯪꯁꯤꯜꯂꯛꯄ ꯈꯣꯡꯖꯪ ꯀꯟꯁꯤꯜꯂꯛꯀꯗꯧꯔꯤ꯫ ꯐꯦꯕ꯭ꯔꯨꯋꯥꯔꯤ 12ꯗꯒꯤ ꯁꯤꯖ ꯋꯥꯛ ꯁ꯭ꯇ꯭ꯔꯥꯏꯛ ꯆꯪꯁꯤꯜꯂꯒꯅꯤ ꯍꯥꯏꯕ ꯑꯃꯛꯇꯥꯒꯤ ꯋꯥꯐꯝ ꯌꯥꯎꯔꯤ꯫ ꯇꯔꯦꯠꯁꯨꯕ ꯄꯦ ꯄꯤꯗ꯭ꯔꯤꯕ ꯐꯥꯎꯕ ꯈꯣꯡꯖꯪ ꯆꯪꯁꯤꯟꯈꯤꯒꯅꯤ ꯍꯥꯏꯕ ꯀꯥꯎꯟꯁꯤꯜ ꯑꯣꯐ ꯇꯤꯆꯔꯁ ꯑꯦꯁꯣꯁꯤꯌꯦꯁꯟ, ꯀꯣꯇꯥꯒꯤ ꯋꯥꯐꯝꯁꯨ ꯌꯥꯎꯔꯤ꯫ ꯃꯊꯪꯁꯤ ꯏꯆꯦꯜ ꯑꯦꯛꯁꯄ꯭ꯔꯦꯁꯅꯤ꯫ ꯏꯆꯦꯜ ꯑꯦꯛꯁꯄ꯭ꯔꯦꯁꯇ ꯃꯅꯤꯄꯨꯔꯗꯒꯤ ꯑꯐꯁꯄꯥ ꯔꯤꯄꯤꯜ ꯇꯧꯅꯕ ꯅꯨꯄꯤꯗ ꯈꯨꯠ ꯁꯥꯡꯕ ꯑꯁꯥꯝ ꯔꯥꯏꯐꯜꯁ ꯖꯋꯥꯟ ꯑꯦꯛꯁꯟ ꯂꯧꯅꯕ ꯁꯤꯕ ꯁꯦꯅꯥꯅ ꯍꯣꯝ ꯃꯤꯅꯤꯁꯇꯔꯗ ꯇꯛꯁꯤꯟꯈ꯭ꯔꯦ ꯍꯥꯏꯕ ꯄꯥꯎ ꯌꯥꯎꯔꯦ꯫ ꯑꯦꯖꯨꯀꯦꯁꯟ ꯗꯤꯔꯦꯛꯇꯔ ꯗꯟꯗꯤ ꯄꯤꯌꯨ, ꯑꯋꯥꯠꯄ ꯑꯣꯖꯥ ꯊꯥꯔꯛꯇ꯭ꯔꯕꯗꯤ ꯁ꯭ꯀꯨꯜ ꯊꯤꯡꯖꯤꯜꯂꯒꯅꯤ ꯍꯥꯏꯕ ꯀꯃꯤꯇꯤꯒꯤ ꯋꯥꯐꯝ ꯌꯥꯎꯔꯤ꯫ ꯂꯝꯖꯤꯡꯕꯅ ꯗꯤꯁꯇ꯭ꯔꯤꯕ꯭ꯌꯨꯇꯔꯁꯤꯡꯒꯤ ꯁꯦꯟꯐꯝ ꯏꯟꯇꯔꯦꯁ ꯌꯥꯎꯅ ꯍꯟꯗꯣꯛꯄꯤꯌꯨ ꯍꯥꯏꯕ ꯄꯥꯎꯁꯤꯡ ꯑꯁꯤꯅ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯏꯔꯩꯕꯥꯛꯅꯤ꯫ ꯏꯔꯩꯕꯥꯛꯇ ꯀꯣꯔꯣꯅꯥ ꯚꯥꯏꯔꯁꯀꯤ ꯃꯊꯧ ꯇꯧꯔꯤꯕ ꯗꯣꯛꯇꯔ ꯃꯇꯝ ꯆꯥꯅ ꯂꯥꯛꯇꯕꯗꯒꯤ ꯄꯦꯟꯅꯗ꯭ꯔꯦ꯫ ꯄꯦꯁꯦꯟꯖꯔ 12 ꯁ꯭ꯀ꯭ꯔꯤꯅꯤꯡ ꯇꯧꯈꯤ, ꯄꯣꯖꯤꯇꯤꯚ ꯀꯦꯁ ꯊꯦꯡꯅꯗ꯭ꯔꯤ ꯍꯥꯏꯕ ꯄꯥꯎ ꯌꯥꯎꯔꯤ꯫ ꯂꯩꯉꯥꯛꯀꯤ ꯁ꯭ꯀꯨꯜ ꯐꯒꯠꯍꯟꯕꯗ ꯑꯣꯖꯥꯁꯤꯡꯒꯤ ꯊꯧꯗꯥꯡ ꯆꯥꯎꯏ꯫ ꯃꯅꯤꯄꯨꯔ ꯑꯃꯁꯨꯡ ꯅꯥꯒꯥꯂꯦꯟꯗꯅ ꯌꯨꯝꯕꯨ ꯑꯣꯏꯗꯨꯅ ꯑꯦꯖꯨꯀꯦꯁꯟ ꯃꯤꯅꯤꯁꯇꯔꯁꯤꯡꯒꯤ ꯀꯟꯀ꯭ꯂꯦꯚ ꯄꯥꯡꯊꯣꯛꯂꯒꯅꯤ ꯍꯥꯏꯕ ꯄꯥꯎꯁꯤꯡ ꯑꯁꯤꯅ ꯏꯔꯩꯕꯥꯛꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯅꯍꯥꯔꯣꯜꯒꯤ ꯊꯧꯗꯥꯡꯅꯤ꯫ ꯅꯍꯥꯔꯣꯜꯒꯤ ꯊꯧꯗꯥꯡꯗ ꯑꯦꯝꯑꯦꯜꯑꯦ ꯇꯔꯦꯠꯀꯤ ꯗꯤꯁꯀ꯭ꯋꯥꯂꯤꯐꯤꯀꯦꯁꯟꯒꯤ ꯍꯤꯌꯥꯔꯤꯡ ꯉꯁꯤ ꯁ꯭ꯄꯤꯀꯔꯒꯤ ꯇ꯭ꯔꯥꯏꯕ꯭ꯌꯨꯅꯦꯜ ꯀꯣꯔꯠꯇ ꯄꯥꯡꯊꯣꯛꯀꯗꯧꯔꯤ ꯍꯥꯏꯕ ꯄꯥꯎ ꯌꯥꯎꯔꯦ꯫ ꯀꯥꯡꯂꯨꯞ ꯃꯁꯦꯜꯒꯤ ꯃꯔꯛꯇ ꯑꯃꯅ ꯑꯃꯗ ꯃꯔꯥꯜ ꯁꯤꯖꯤꯟꯕꯅ ꯃꯅꯤꯄꯨꯔ ꯇꯪꯗꯨ ꯂꯩꯇꯥꯅ ꯂꯩꯔꯛꯇꯕ ꯃꯇꯝ ꯀꯨꯏꯔꯦ ꯍꯥꯏꯕ ꯅꯟꯗꯣ ꯂꯨꯋꯥꯡꯒꯤ ꯋꯥꯐꯝ ꯑꯃ ꯌꯥꯎꯔꯦ꯫ ꯉꯔꯥꯡ ꯑꯦꯝꯌꯨꯒꯤ ꯑꯥꯔꯠꯁ ꯁꯥꯏꯟꯁꯀꯤ ꯍꯣꯜꯗ ꯄꯥꯡꯊꯣꯛꯈꯤꯕ ꯑꯩꯈꯣꯏꯒꯤ ꯂꯤꯗꯔꯁ ꯃꯤꯠꯀꯤ, ꯀꯝꯃ꯭ꯌꯨꯅꯤꯇꯤ ꯂꯤꯗꯔꯁ ꯃꯤꯠꯀꯤ ꯊꯧꯔꯝꯗ ꯐꯣꯡꯗꯣꯛꯈꯤꯕ ꯋꯥꯐꯝꯅꯤ꯫ ꯑꯥꯏꯄꯤꯑꯦꯁ ꯅꯨꯄꯤ ꯑꯃꯗ ꯅꯥꯇꯩ ꯆꯥꯗꯕ ꯊꯕꯛ ꯆꯠꯊꯈꯤꯕ ꯑꯁꯥꯝ ꯔꯥꯏꯐꯜꯁꯀꯤ ꯃꯊꯛꯇ ꯑꯦꯛꯁꯟ ꯂꯧꯈꯠꯅꯕ ꯍꯣꯝ ꯃꯤꯅꯤꯁꯇꯔꯗ ꯇꯛꯁꯤꯟꯈ꯭ꯔꯦ ꯍꯥꯏꯕ ꯁꯤꯕ ꯁꯦꯅꯥꯒꯤ ꯋꯥꯐꯝ ꯌꯥꯎꯔꯤ꯫ ꯄꯣꯛꯅꯐꯝꯗ ꯑꯃꯨꯀꯣꯒꯤ ꯀꯝꯃ꯭ꯌꯨꯅꯤꯇꯤ ꯂꯤꯗꯔꯁ ꯃꯤꯠ ꯍꯧꯈ꯭ꯔꯦ꯫ ꯀꯝꯃ꯭ꯌꯨꯅꯤꯇꯤꯁꯤꯡ ꯀꯃꯟ ꯏꯟꯇꯔꯦꯁꯇ ꯆꯠꯃꯤꯟꯅꯁꯤ ꯍꯥꯏꯕ ꯅꯟꯗꯣ ꯂꯨꯋꯥꯡꯒꯤ ꯄꯥꯎ ꯑꯃ ꯌꯥꯎꯔꯤ꯫ ꯃꯣꯔꯦꯒꯤ ICPꯗ ꯃꯦꯗꯤꯀꯦꯜ ꯇꯤꯝ ꯂꯥꯛꯇꯦ ꯍꯥꯏꯗꯨꯅ ꯇꯨꯔꯤꯁꯁꯤꯡ ꯄꯨꯡ 2ꯔꯣꯝ ꯑꯋꯥꯕ ꯄꯤꯈ꯭ꯔꯦ꯫ ꯀꯣꯔꯣꯅꯥ ꯚꯥꯏꯔꯁꯅ ꯁꯤꯕ ꯃꯤ 908 ꯁꯨꯔꯦ ꯍꯥꯏꯕ ꯄꯥꯎ ꯌꯥꯎꯔꯦ꯫ ꯀꯣꯂꯦꯖ ꯑꯣꯖꯥꯁꯤꯡꯒꯤ ꯆꯔꯥ ꯍꯦꯟꯕꯒꯤ ꯈꯣꯡꯖꯪ ꯆꯪꯁꯤꯜꯂꯤ꯫ ꯑꯁꯥꯝꯗ ꯑꯜꯇꯔꯅꯦꯇꯤꯚ ꯏꯪꯂꯤꯁꯀꯤ ꯃꯍꯨꯠꯇ ꯃꯅꯤꯄꯨꯔꯤ ꯌꯥꯎꯅ ꯂꯣꯜ 10ꯅ ꯃꯍꯨꯠ ꯁꯤꯟꯈ꯭ꯔꯦ ꯍꯥꯏꯕ ꯄꯥꯎ ꯌꯥꯎꯔꯦ꯫ ꯒꯟꯖꯥ ꯂꯤꯒꯦꯂꯥꯏꯖꯦꯁꯟ ꯇꯧꯕꯅ ꯄꯣꯄꯤ ꯊꯥꯕ ꯊꯤꯡꯕ ꯉꯝꯒꯅꯤ ꯍꯥꯏꯕꯁꯤ ꯌꯨꯝꯐꯝ ꯌꯥꯎꯗꯦ ꯍꯥꯏꯕ ꯀꯥꯗꯥꯒꯤ ꯋꯥꯐꯝ ꯑꯃꯁꯨ ꯌꯥꯎꯔꯤ꯫ ꯃꯊꯪꯁꯤ ꯁꯅꯥ ꯂꯩꯕꯥꯛꯅꯤ꯫ ꯁꯅꯥ ꯂꯩꯕꯥꯛꯇ MLA ꯇꯔꯦꯠꯀꯤ ꯗꯤꯁꯀ꯭ꯋꯥꯂꯤꯐꯤꯀꯦꯁꯟ ꯀꯦꯁ ꯁ꯭ꯄꯤꯀꯔꯒꯤ ꯇ꯭ꯔꯥꯏꯕ꯭ꯌꯨꯅꯦꯜꯗ ꯉꯁꯤ ꯈꯟꯅꯔꯒꯅꯤ꯫ ꯁꯣꯂꯤꯗ ꯋꯦꯁ ꯃꯦꯅꯦꯖꯃꯦꯟꯠ ꯄ꯭ꯂꯥꯟꯗ ꯄꯥꯋꯔ ꯂꯥꯏꯟ ꯇꯤꯡꯗꯕꯗꯒꯤ ꯃꯩ ꯄꯨꯊꯣꯛꯄꯒꯤ ꯊꯧꯔꯥꯡ ꯃꯍꯩ ꯌꯥꯟꯗ꯭ꯔꯦ ꯍꯥꯏꯕ ꯄꯥꯎ ꯑꯃ ꯌꯥꯎꯔꯤ꯫ ꯑꯇꯣꯞꯄ ꯄꯥꯎ ꯑꯃꯗ, ꯄꯨꯂꯤꯁꯅ ꯅꯨꯄꯤ ꯍꯥꯠꯄ ꯄꯨꯊꯣꯔꯛꯂꯦ, ꯃꯤꯌꯥꯝꯅ ꯍꯥꯠꯀꯦ ꯇꯧꯈꯤꯕ ꯑꯁꯦꯡꯕ ꯃꯤꯍꯥꯠꯄ ꯑꯣꯏꯔꯝꯗ꯭ꯔꯦ ꯍꯥꯏꯕ ꯄꯥꯎꯁꯤꯡ ꯑꯁꯤꯅ ꯁꯅꯥ ꯂꯩꯕꯥꯛꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯁꯉꯥꯏ ꯑꯦꯛꯁꯄ꯭ꯔꯦꯁꯅꯤ꯫ ꯁꯉꯥꯏ ꯑꯦꯛꯁꯄ꯭ꯔꯦꯁꯇ ꯃ꯭ꯌꯥꯟꯃꯥꯔꯗ ꯂꯩꯈꯤꯕ ꯀꯥꯗꯔꯁꯤꯡ ꯊꯣꯔꯛꯂꯒ ꯁꯥꯏꯟ ꯇꯧꯅꯕ ꯄꯥꯝꯂꯤ ꯍꯥꯏꯕ ꯄꯥꯎ ꯌꯥꯎꯔꯦ꯫ ꯀꯣꯔꯣꯅꯥ ꯚꯥꯏꯔꯁꯀꯤ ꯄꯥꯎꯗ ꯆꯥꯏꯅꯥꯗ ꯅꯣꯡꯃ ꯈꯛꯇꯗ ꯃꯤꯑꯣꯏ 97 ꯁꯤꯔꯦ ꯍꯥꯏꯕ ꯄꯥꯎ ꯌꯥꯎꯔꯦ꯫ ꯑꯃꯨꯀꯣꯅ ꯁꯤꯟꯕ ꯀꯝꯃ꯭ꯌꯨꯅꯤꯇꯤ ꯂꯤꯗꯔꯁ ꯃꯤꯠ ꯍꯧꯈ꯭ꯔꯦ ꯍꯥꯏꯕ ꯄꯥꯎꯁꯤꯡ ꯑꯁꯤꯅ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎꯁꯤꯡ ꯑꯣꯏꯔꯤ꯫ ꯑꯔꯣꯏꯕꯗ ꯂꯝꯖꯤꯡꯕ ꯇꯥꯏꯝꯁꯅꯤ꯫ ꯁ꯭ꯄꯤꯀꯔꯒꯤ ꯇ꯭ꯔꯥꯏꯕ꯭ꯌꯨꯅꯦꯜꯅ ꯉꯁꯤ MLA ꯇꯔꯦꯠꯀꯤ ꯗꯤꯁꯀ꯭ꯋꯥꯂꯤꯐꯤꯀꯦꯁꯟ ꯀꯦꯁ ꯍꯤꯌꯥꯔꯤꯡ ꯆꯠꯊꯔꯒꯅꯤ꯫ ꯀꯣꯔꯣꯅꯥ ꯚꯥꯏꯔꯁꯀꯤ ꯑꯀꯤꯕ ꯂꯩꯔꯤꯉꯩ ꯆꯩꯔꯛꯇ ICP ꯃꯣꯔꯦꯗ ꯗꯣꯛꯇꯔꯁꯤꯡ ꯃꯇꯝ ꯆꯥꯅ ꯂꯥꯛꯇꯕꯅ ꯈꯨꯗꯣꯡꯆꯥꯗꯕ ꯊꯣꯛꯍꯜꯂꯦ ꯍꯥꯏꯕ ꯄꯥꯎ ꯌꯥꯎꯔꯦ꯫ ꯑꯇꯣꯞꯄ ꯄꯥꯎ ꯑꯃꯗ, ꯃꯅꯤꯄꯨꯔ ꯑꯃꯁꯨꯡ ꯅꯥꯒꯥꯂꯦꯟꯒꯤ ꯑꯦꯖꯨꯀꯦꯁꯟ ꯃꯤꯅꯤꯁꯇꯔꯁꯤꯡꯅ ꯅꯣꯔꯠ ꯏꯁꯀꯤ ꯁꯥꯏꯅꯤꯛ ꯁ꯭ꯀꯨꯜ ꯐꯒꯠꯍꯟꯅꯕ ꯋꯥꯔꯤ ꯁꯥꯟꯅꯈ꯭ꯔꯦ꯫ ꯄꯥꯎꯃꯤ ꯑꯅꯤ ꯀꯧꯈꯠꯂꯛꯄꯕꯨ IJUꯅ ꯀꯟꯗꯦꯝ ꯇꯧꯈ꯭ꯔꯦ ꯍꯥꯏꯕ ꯄꯥꯎ ꯌꯥꯎꯔꯦ꯫ ꯏꯝꯐꯥꯜ ꯎꯈ꯭ꯔꯨꯜ ꯂꯝꯕꯤ ꯊꯤꯡꯖꯤꯟꯕꯒꯤ ꯈꯣꯡꯖꯪ ꯆꯪꯁꯤꯜꯂꯒꯅꯤ ꯍꯥꯏꯕ ꯄꯥꯎꯁꯤꯡ ꯑꯁꯤꯅ ꯂꯝꯖꯤꯡꯕ ꯇꯥꯏꯝꯁꯀꯤ ꯃꯔꯨꯑꯣꯏꯕ ꯄꯥꯎꯁꯤꯡ ꯑꯣꯏꯔꯦ꯫ ꯍꯥꯏꯔꯤꯕ ꯉꯁꯤ ꯏꯝꯐꯥꯜꯗ ꯐꯣꯡꯅꯔꯤꯕ ꯃꯅꯤꯄꯨꯔꯤ ꯄꯥꯎꯆꯦꯁꯤꯡ ꯑꯃꯗꯤ ꯑꯇꯩ ꯑꯇꯣꯞꯄ ꯄꯥꯎꯁꯤꯡ ꯅꯩꯅꯅꯕꯒꯤꯗꯃꯛꯇ ꯉꯁꯤ ꯑꯩꯈꯣꯏꯒꯤ ꯇꯣꯝ TVꯒꯤ ꯗ ꯃꯣꯔꯅꯤꯡ ꯇꯣꯛꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯁꯤ ꯁꯛꯅꯥꯏꯔꯕ ꯁꯣꯁꯤꯌꯦꯜ ꯁꯥꯏꯟꯇꯤꯁ ꯑꯣꯖꯥ ꯙꯅꯕꯤꯔ ꯂꯥꯏꯁ꯭ꯔꯝꯅꯤ꯫ ꯑꯣꯖꯥꯕꯨ ꯍꯟꯃꯛꯇꯗ ꯇꯔꯥꯝꯅ ꯑꯣꯛꯆꯔꯤ꯫ ꯑꯗ ꯉꯁꯤ ꯐꯣꯡꯅꯔꯤꯕ ꯄꯥꯎꯆꯦꯁꯤꯡ ꯑꯁꯤꯒꯤ ꯑꯍꯥꯟꯕ ꯂꯩꯃꯥꯏꯗ ꯌꯥꯝ ꯆꯥꯎꯅ ꯐꯣꯡꯅꯕ ꯃꯔꯨꯑꯣꯏꯕ ꯄꯥꯎꯁꯤꯡ ꯑꯃ ꯄꯜꯂꯕ ꯃꯇꯝꯗ, ꯑꯩꯈꯣꯏꯒꯤ ꯁ꯭ꯄꯤꯀꯔꯒꯤ ꯇ꯭ꯔꯥꯏꯕ꯭ꯌꯨꯅꯦꯜ ꯃꯃꯥꯡꯗ ꯍꯧꯈꯤꯕ ꯐꯦꯕ꯭ꯔꯨꯋꯥꯔꯤ 4ꯗ ꯑꯩꯈꯣꯏꯒꯤ ꯃꯤꯅꯤꯁꯇꯔ Th ꯁ꯭ꯌꯥꯝꯀꯨꯃꯥꯔꯒꯤ ꯗꯤꯁꯀ꯭ꯋꯥꯂꯤꯐꯤꯀꯦꯁꯟ ꯀꯦꯁꯀꯤ ꯐꯥꯏꯅꯦꯜ ꯍꯤꯌꯥꯔꯤꯡ ꯆꯠꯊꯈ꯭ꯔꯒ, ꯃꯗꯨꯒꯤ ꯖꯖꯃꯦꯟꯗꯨ ꯔꯤꯖꯥꯔꯚ ꯊꯝꯈꯤꯕꯅꯤ꯫ ꯃꯁꯤꯒꯤ ꯃꯈꯥ ꯆꯠꯊꯔꯛꯄ ꯑꯣꯏꯅ ꯑꯇꯣꯞꯄ ꯀꯪꯒ꯭ꯔꯦꯁꯀꯤ ꯇꯤꯀꯦꯠꯇ ꯀꯥꯔꯛꯑꯒ BJPꯗ ꯆꯪꯈꯤꯕ MLA ꯇꯔꯦꯠꯀꯤꯁꯨ ꯉꯁꯤꯁꯦ ꯃꯈꯣꯏꯒꯤ ꯍꯤꯌꯥꯔꯤꯡ ꯑꯃꯨꯛ ꯆꯠꯊꯒꯗꯧꯔꯤ꯫ ꯃꯁꯤꯗ ꯗꯤꯁꯀ꯭ꯋꯥꯂꯤꯐꯤꯀꯦꯁꯟꯒꯤ ꯍꯤꯌꯥꯔꯤꯡ ꯆꯠꯊꯕꯁꯤ ꯖꯖꯃꯦꯟ ꯔꯤꯖꯥꯔꯚ ꯇꯧꯔ ꯊꯝꯈꯤꯕꯅꯤ ꯑꯍꯥꯟꯕꯒꯤ ꯃꯤꯅꯤꯁꯇꯔ ꯁ꯭ꯌꯥꯝꯀꯨꯃꯥꯔꯒꯤꯗ꯫ ꯉꯁꯤꯁꯨ MLA ꯇꯔꯦꯠꯀꯤ ꯃꯔꯥꯏꯕꯛꯁꯤ ꯁ꯭ꯄꯤꯀꯔꯅ ꯀꯔꯝꯕ ꯃꯥꯒꯤ ꯑꯣꯏꯕ ꯃꯁꯥꯒꯤ ꯂꯩꯖꯔꯤꯕ ꯁꯛꯇꯤꯗꯨꯒꯤ ꯃꯅꯨꯡꯗ ꯀꯔꯝꯕ ꯖꯖꯃꯦꯟ ꯄꯤꯔꯛꯄ ꯌꯥꯏꯅ ꯈꯟꯕꯤ? ꯇꯁꯦꯡꯕꯗꯤ ꯑꯩꯈꯣꯏꯒꯤ ꯀꯟꯁꯇꯤꯇ꯭ꯌꯨꯁꯟꯒꯤ ꯃꯥꯒꯤ 10th ꯁꯦꯗꯨꯜꯗ ꯌꯦꯡꯉꯨꯔꯒꯗꯤꯀꯣ, ꯗꯤꯁꯀ꯭ꯋꯥꯂꯤꯐꯤꯀꯦꯁꯟꯁꯤ ꯐꯖꯅ ꯑꯣꯏꯔꯦ ꯂꯧꯕ ꯇꯥꯔꯦ꯫ ꯍꯣꯏ, ꯃꯥꯒꯤ ꯀꯟꯁꯇꯤꯇ꯭ꯌꯨꯁꯟꯒꯤ ꯑꯦꯃꯦꯟꯃꯦꯟꯗ ꯑꯩꯈꯣꯏꯒꯤ ꯁꯦ 2/3ꯀꯨꯝꯕꯒꯤ ꯁꯔꯨꯛ, ꯁꯔꯨꯛ ꯑꯍꯨꯝ ꯊꯣꯛꯄꯒꯤ ꯑꯃ, 2/3ꯅ 1/3ꯀꯨꯝꯕ, ꯅꯠꯇ꯭ꯔꯒꯅ ꯑꯩꯈꯣꯏꯒꯤ ꯁꯦ ꯐ꯭ꯂꯣꯔ ꯀ꯭ꯔꯣꯁꯤꯡ ꯇꯧꯕꯅ ꯃꯣꯏ ꯆꯪꯁꯤꯟꯕꯗꯣ꯫ ꯑꯗꯨꯗ ꯑꯇꯜ ꯕꯤꯍꯥꯔꯤ ꯕꯥꯖꯄꯥꯏꯒꯤ ꯃꯇꯝꯗ ꯑꯃꯨꯛ ꯑꯦꯃꯦꯟ ꯇꯧꯋꯦ, ꯑꯩꯈꯣꯏꯒꯤ ꯁꯦꯝꯗꯣꯛꯄꯁꯦ꯫ ꯑꯗꯨ ꯑꯣꯏꯔꯒꯗꯤ ꯗꯤꯁꯀ꯭ꯋꯥꯂꯤꯐꯥꯏꯠ ꯑꯣꯏꯔꯣꯏꯅ꯫ ꯑꯗꯣ ꯍꯧꯖꯤꯛ ꯂꯩꯔꯤꯕꯁꯤꯡꯁꯤ ꯌꯦꯡꯀꯥꯟꯗꯗꯤ ꯍꯥꯏꯔꯤꯕꯁꯤꯡꯁꯦ ꯑꯃꯨꯛ ꯁꯣꯛꯇ꯭ꯔꯕ꯫ ꯗꯤꯁꯀ꯭ꯋꯥꯂꯤꯐꯤꯀꯦꯁꯟꯁꯤ ꯏꯑꯣꯏꯗ ꯑꯣꯏꯕ ꯍꯥꯏꯇꯥꯔꯦ꯫ ꯑꯗꯨꯗ ꯗꯤꯁꯀ꯭ꯋꯥꯂꯤꯐꯤꯀꯦꯁꯟꯒꯤ ꯃꯇꯥꯡꯁꯤꯗꯗꯤ ꯑꯃꯨꯛ ꯀꯣꯔꯠꯅꯁꯨ ꯌꯥꯝ ꯀꯟꯅ ꯈꯨꯠ ꯊꯤꯡꯖꯤꯟꯕ ꯉꯝꯗꯕ꯫ ꯃꯔꯝꯗꯤ ꯁꯤꯗꯤ ꯁ꯭ꯄꯤꯀꯔꯒꯤ ꯃꯥꯒꯤ ꯁꯛꯇꯤꯒꯤ ꯃꯇꯨꯡ ꯏꯜꯂꯦꯕ꯫ ꯑꯗꯨꯅ ꯁ꯭ꯄꯤꯀꯔꯒꯤ ꯇ꯭ꯔꯥꯏꯕꯨꯅꯦꯜꯁꯤ ꯌꯥꯝ ꯃꯔꯨ ꯑꯣꯏꯕ꯫ ꯑꯗ ꯁ꯭ꯄꯤꯀꯔꯅꯁꯨ ꯌꯥꯝ ꯁꯥꯡꯅ ꯃꯇꯝꯁꯤ ꯂꯩꯔꯛꯈ꯭ꯔꯦ꯫ ꯃꯃꯥꯡꯒꯤ 2017ꯒꯤ ꯇꯥꯡ 4ꯒ ꯇꯥꯡ 8ꯒꯁꯤꯗ ꯑꯅꯤ ꯊꯣꯛꯅ ꯑꯩꯈꯣꯏꯒꯤ ꯚꯣꯠ ꯇꯧꯈꯤꯕꯗ ꯀꯥꯈꯤꯕ ꯀꯣꯡꯒ꯭ꯔꯦꯁꯀꯤ ꯃꯤ ꯃꯁꯤꯡꯁꯦ, ꯑꯩꯈꯣꯏ ꯃꯤꯑꯣꯏꯁꯤꯡꯁꯦ, ꯃꯁꯤ ꯌꯥꯝꯃꯤ, 28ꯅꯤꯗꯅꯀꯣ꯫ ꯁꯔꯀꯥꯔꯒ ꯁꯦꯝꯕꯁꯨ ꯏꯔꯥꯏ ꯂꯥꯏꯅ ꯉꯝꯃꯝꯕ ꯑꯃꯅꯦ꯫ ꯑꯗ BJPꯒꯤꯅ ꯑꯃꯨꯛ 18 ꯀꯥꯔꯒ ꯃꯁꯤꯡꯗꯨ ꯑꯃꯨꯛ ꯌꯥꯝ ꯋꯥꯠꯈꯤꯕꯀꯣ꯫ 21꯫ 21 ꯀꯥꯈꯤꯕ꯫ 21 ꯀꯥꯔꯒ꯫ ꯑꯗ 21 ꯀꯥꯔꯒ ꯃꯁꯤꯡ ꯋꯥꯠꯈꯤꯕ꯫ ꯑꯗꯨꯅ ꯀꯣꯂꯤꯁꯟ ꯇꯧꯔꯒ ꯇꯧꯈꯤꯕꯁꯤ ꯃꯇꯨꯡꯁꯤꯗ ꯀꯣꯡꯒ꯭ꯔꯦꯁꯀꯤ ꯇꯔꯦꯠꯇꯨꯗꯤ ꯈꯔ ꯊꯦꯡꯅ ꯑꯃꯨꯛ ꯌꯥꯎꯔꯦꯀꯣ꯫ ꯁ꯭ꯌꯥꯝ ꯀꯨꯃꯥꯔꯒꯤꯗꯤ ꯑꯃꯨꯛ ꯌꯥꯝ ꯉꯟꯅ ꯌꯥꯎꯈ꯭ꯔꯦ꯫ ꯆꯣꯡꯁꯤꯟꯈ꯭ꯔꯒ ꯃꯤꯅꯤꯁꯇꯔ ꯑꯃ ꯐꯪꯈ꯭ꯔꯕꯅꯦ꯫ ꯐꯪꯈ꯭ꯔꯕꯅꯦꯕ꯫ ꯑꯗꯨꯗ ꯆꯍꯤ 2.5ꯗꯤ ꯐꯥꯔꯦꯗꯅ ꯍꯧꯖꯤꯛ ꯂꯩꯔꯤꯁꯦ꯫ ꯁꯤꯗ ꯁ꯭ꯄꯤꯀꯔꯒꯤ ꯑꯍꯨꯝ ꯐꯥꯒꯗꯕ ꯍꯌꯦꯡ ꯈꯤꯇꯪ ꯉꯥꯏꯔꯦ꯫ ꯈꯤꯇꯪ ꯉꯥꯏꯔꯦ꯫ ꯑꯗ ꯁ꯭ꯄꯤꯀꯔ ꯃꯥꯅ ꯁ꯭ꯄꯤꯀꯔꯒꯤ ꯁꯛꯇꯤꯒꯤ ꯃꯇꯨꯡꯗ ꯂꯩꯕꯅꯤꯅ, ꯍꯣꯏ, ꯃꯥꯅ ꯁꯤ ꯌꯧꯅ ꯇꯞꯊꯅ ꯂꯥꯛꯄꯅꯦꯕ꯫ ꯑꯗꯨꯒ ꯄꯦꯇꯤꯁꯅꯔꯁꯤꯡꯗꯨꯗꯤ ꯌꯥꯝ ꯌꯥꯝ ꯊꯥꯈ꯭ꯔꯦ꯫ ꯍꯥꯏꯔꯤꯕ ꯇꯔꯦꯠꯁꯤꯒꯤꯁꯨ ꯑꯍꯨꯝ ꯑꯍꯨꯝ ꯑꯍꯨꯝꯅꯦꯕ ꯊꯥꯔꯤꯁꯦ, ꯇꯣꯉꯥꯟ ꯇꯣꯉꯥꯟꯕ ꯄꯦꯇꯤꯁꯅꯔꯁꯤꯡꯀꯣ꯫ ꯑꯗꯣ ꯍꯧꯖꯤꯛꯁꯦ ꯁꯨꯄ꯭ꯔꯤꯝ ꯀꯣꯔꯠꯅ ꯄꯤꯔꯤꯕꯁꯤ ꯆꯌꯣꯜ 4 ꯍꯥꯏꯕꯅꯤ꯫ ꯆꯌꯣꯜ 4ꯒꯤ ꯃꯅꯨꯡꯗ ꯍꯥꯏꯔꯛꯄꯅꯤꯅ ꯃꯣꯏꯁꯨ ꯊꯨꯖꯟꯗꯕ ꯌꯥꯗ꯭ꯔꯦꯅ꯫ ꯉꯁꯤꯁꯦ ꯄꯨꯡ 1ꯗꯒꯤꯗꯤ ꯁ꯭ꯄꯤꯀꯔꯒꯤ ꯇ꯭ꯔꯥꯏꯕꯨꯅꯦꯜꯗ ꯃꯣꯏꯒꯤ ꯀꯦꯁꯁꯤ ꯇꯧꯔꯅꯤꯀꯣ꯫ ꯑꯗꯨꯒ ꯔꯤꯖꯥꯔꯚ ꯊꯝꯃꯁꯨ ꯑꯃ ꯇꯧꯔꯁꯨ, within a very short time ꯃꯥꯒꯤ ꯔꯤꯖꯜꯇꯤ ꯄꯤꯔꯛꯑꯅꯤꯗꯅ꯫ ꯑꯗ ꯁꯤ ꯂꯣꯏꯅꯃꯛꯁꯤ ꯌꯦꯡꯕ ꯀꯥꯟꯗ ꯁꯣꯏꯗꯅꯃꯛꯀꯤ ꯗꯤꯁꯀ꯭ꯋꯥꯂꯤꯐꯤꯀꯦꯁꯟ ꯇꯧꯔꯗꯧ ꯃꯥꯜꯂꯦ꯫ ꯇꯧꯔꯒꯗꯤ ꯑꯃꯨꯛ ꯕꯥꯏ ꯏꯂꯦꯛꯁꯟ ꯇꯧꯗꯣꯏꯅꯦ꯫ ꯑꯗ ꯑꯩꯈꯣꯏꯒꯤ MLAꯁꯤꯡꯁꯤꯅ ꯃꯥꯒꯤ ꯃꯇꯤꯡ ꯂꯩꯔꯗꯤꯀꯣ, ꯃꯣꯏꯅ ꯇꯁꯦꯡꯅ ꯃꯥꯅ ꯌꯥꯎꯔꯤꯕ ꯄꯥꯔꯇꯤꯁꯦ ꯄꯥꯝꯗ꯭ꯔꯦ, ꯑꯇꯣꯞꯄ ꯄꯥꯔꯇꯤ ꯑꯃꯗ ꯌꯥꯎꯒꯦ ꯍꯥꯏꯔꯗꯤ ꯌꯥꯝ ꯅꯥꯟꯅ ꯑꯩꯈꯣꯏꯒꯤ ꯔꯤꯖꯥꯏꯟ ꯇꯧꯔꯒ ꯇꯣꯛꯊꯣꯛꯑꯒ ꯕꯥꯏ ꯏꯂꯦꯛꯁꯟꯁꯤ ꯉꯟꯅ ꯊꯦꯡꯅꯔꯒꯀꯣ, ꯃꯥꯅ ꯄꯥꯝꯖꯔꯤꯕ ꯄꯥꯔꯇꯤꯗꯨꯗ ꯀꯥꯔꯛꯑꯝꯃꯒꯗꯤ ꯄꯣꯂꯤꯇꯤꯀꯦꯜ ꯏꯗꯤꯌꯣꯂꯣꯖꯤꯁꯤꯁꯨ ꯌꯥꯝ ꯀꯃꯤꯇꯦꯗ ꯑꯣꯏꯕ, ꯑꯗꯒꯤꯗꯤ ꯃꯥꯅ ꯄꯥꯝꯃꯤꯕ ꯄꯣꯠꯇꯨꯁꯨ ꯃꯤꯑꯣꯏꯕꯅꯤ ꯄꯥꯝꯕ ꯌꯥꯏꯗꯅ꯫ ꯑꯩ ꯄꯥꯔꯇꯤ ꯑꯃꯗ ꯄꯨꯟꯁꯤ ꯆꯨꯞꯄ ꯂꯩꯅꯤ ꯍꯥꯏꯕ ꯂꯩꯇꯦ, ꯅꯠꯇ꯭ꯔꯥ? ꯄꯥꯔꯇꯤꯗꯨꯗ ꯃꯥꯒꯤ ꯄꯥꯝꯖꯕ ꯄꯣꯠ, ꯇꯧꯅꯤꯡꯕ ꯃꯌꯥꯝꯗꯨ ꯇꯧꯔꯛꯇ꯭ꯔꯒꯗꯤ ꯑꯇꯣꯞꯄ ꯄꯥꯔꯇꯤꯗ ꯌꯦꯡꯕ ꯈꯣꯠꯄ ꯀꯥꯏꯗꯣ ꯑꯗꯨꯝ ꯆꯠꯅꯕ ꯄꯣꯠ ꯑꯃꯅꯤ꯫ ꯑꯗꯨꯗ ꯑꯩꯈꯣꯏꯒꯤꯁꯤꯅ ꯃꯟꯇ꯭ꯔꯤ ꯐꯪꯒꯗ꯭ꯔꯥ? ꯍꯥꯏꯗꯤ ꯂꯩꯉꯥꯛꯄꯗ ꯑꯣꯄꯣꯖꯤꯁꯟ ꯑꯣꯏꯅ ꯂꯩꯕꯁꯤ ꯀꯥꯟꯅꯗꯦ꯫ ꯑꯣꯄꯣꯖꯤꯁꯟ ꯑꯣꯏꯅ ꯂꯩꯕ ꯀꯥꯟꯅꯗꯦ ꯁꯤ ꯑꯩꯈꯣꯏꯁꯨ ꯒ꯭ꯌꯥꯟ ꯇꯥꯗꯦꯀꯣ꯫ ꯍꯥꯏꯕꯗꯤ ꯃꯟꯇ꯭ꯔꯤ ꯑꯣꯏꯔꯒ ꯃꯌꯥꯝꯒꯤ ꯁꯦꯕꯥ ꯇꯧꯕꯗꯨꯁꯨ ꯐꯩ, ꯑꯗꯨꯒ ꯄꯣꯂꯤꯁꯤ ꯄ꯭ꯔꯣꯒ꯭ꯔꯥꯝ ꯁꯦꯝꯃꯛꯏ ꯃꯌꯥꯝꯗꯨꯗ ꯑꯐ ꯑꯐꯕ ꯁꯖꯦꯁꯟ ꯄꯤꯔꯒ ꯗꯤꯕꯦꯠ ꯃꯌꯥꯝ ꯇꯧꯕꯗ ꯔꯤꯌꯦꯛ ꯇꯧꯗꯅ ꯑꯣꯄꯣꯖꯤꯁꯟꯒꯤ ꯑꯣꯏꯅ ꯀꯟꯁꯇ꯭ꯔꯛꯇꯤꯞ ꯁꯖꯦꯁꯟ ꯃꯌꯥꯝ ꯄꯤꯗꯅ ꯐꯖꯅ ꯃꯣꯏꯁꯨ ꯋꯥꯆ ꯗꯣꯒ ꯇꯧꯅ ꯂꯩꯗꯅ ꯑꯁꯣꯏ ꯑꯉꯥꯝ ꯃꯌꯥꯝꯁꯤ ꯌꯦꯡꯁꯤꯟꯕꯁꯤꯅꯦꯕ ꯗꯦꯃꯣꯀ꯭ꯔꯦꯁꯤꯒꯤ ꯈ꯭ꯋꯥꯏꯗꯒꯤ ꯐꯖꯕꯁꯦ꯫ ꯑꯗꯨꯒꯨꯝꯕ ꯇꯧꯅꯤꯡꯕ ꯑꯩꯈꯣꯏꯒꯤ MLAꯁꯤ ꯃꯁꯤꯡ ꯌꯥꯝꯗꯕ꯫ ꯍꯥꯟꯅꯗꯒꯤ ꯑꯗꯨꯅ ꯑꯌꯥꯝꯕꯅ ꯁꯔꯀꯥꯔ ꯄꯥꯏꯅꯤꯡꯕ ꯉꯥꯛꯇ, ꯃꯟꯇ꯭ꯔꯤ ꯑꯣꯏꯅꯤꯡꯕ ꯉꯥꯛꯇꯀꯣ꯫ ꯑꯗꯨꯅ ꯑꯗꯨꯒꯨꯝꯕ ꯑꯗꯨ ꯍꯧꯖꯤꯛꯁꯨ ꯆꯪꯉꯤꯕ ꯇꯔꯦꯠꯁꯤꯁꯨ ꯃꯣꯏ ꯕꯥꯔꯒꯦꯟ ꯇꯧꯔꯝꯒꯅꯦꯕ꯫ ꯑꯩꯈꯣꯏ ꯇꯔꯦꯠꯁꯤ ꯃꯅꯨꯡꯗ ꯑꯗꯨꯗꯨ ꯇꯧꯕꯤꯌꯨ ꯀꯥꯏꯅ꯫ ꯑꯩ ꯇꯔꯦꯠꯁꯤ ꯃꯅꯨꯡꯗ ꯑꯃꯨꯛ ꯂꯨꯆꯤꯡꯕ ꯑꯃꯁꯨ ꯌꯥꯎꯔꯝꯒꯅꯦꯕ꯫ ꯍꯥꯏꯗꯤ ꯑꯩꯅ ꯃꯥꯅ ꯃꯟꯇ꯭ꯔꯤ ꯐꯪꯗꯧꯕ ꯑꯃ ꯑꯅꯤꯒꯨꯝꯕ ꯐꯪꯒꯅꯤ ꯀꯥꯏꯅ ꯈꯜꯂꯒ ꯃꯣꯏꯅꯒ ꯊꯦꯝꯕ ꯈꯣꯠꯄ, ꯃꯣꯏ ꯃꯅꯨꯡꯗ ꯀꯔꯤ ꯀꯔꯤꯅꯣ ꯇꯧꯕ ꯌꯥꯕ ꯄꯪꯇꯧ ꯇꯧꯅꯔꯝꯒꯅꯤꯀꯣ꯫ ꯌꯥꯝꯅ ꯅꯦꯝꯕ ꯄꯣꯂꯤꯇꯤꯛꯁꯅꯤ ꯍꯥꯏꯕ ꯇꯥꯔꯦ꯫ ꯑꯗꯨꯅ ꯇ꯭ꯔꯥꯏꯕꯨꯅꯦꯜꯁꯤ ꯉꯁꯤ ꯐꯝꯃꯒ ꯐꯖꯅ ꯆꯠꯊꯔꯛꯄꯗꯣ, ꯄꯨꯡ 1ꯗ, ꯑꯗ ꯁ꯭ꯄꯤꯀꯔꯒꯤ ꯐꯅ ꯍꯥꯏ ꯁꯥꯕꯩꯗꯨꯅꯤ, ꯃꯇꯝꯁꯨ ꯁꯥꯡꯖꯜꯂꯦꯅ꯫ ꯑꯗꯨꯒ ꯂꯣꯏꯅꯃꯛ ꯀꯨꯏꯅ ꯂꯧꯔꯛꯄꯗꯒꯤ ꯁꯨꯄ꯭ꯔꯤꯝ ꯀꯣꯔꯠꯀ ꯌꯧꯔꯛꯏꯅꯦ꯫ ꯁꯨꯄ꯭ꯔꯤꯝ ꯀꯣꯔꯠ ꯌꯧꯔꯛꯏꯅꯦꯕ꯫ ꯑꯗꯨꯅ ꯌꯥꯝꯅ ꯍꯦꯟꯅ ꯊꯦꯡꯊꯕ ꯉꯝꯃꯔꯣꯏ꯫ ꯁꯣꯏꯗꯅꯃꯛꯀꯤ ꯀꯟꯁꯇꯤꯇ꯭ꯌꯨꯁꯟꯒꯤ ꯃꯥꯌꯣꯛꯇ ꯂꯩꯕꯗꯤ ꯌꯥꯔꯣꯏꯗꯅ꯫ ꯑꯗꯨꯅ ꯀꯟꯁꯇꯤꯇ꯭ꯌꯨꯁꯟꯗ ꯄꯤꯔꯤꯕ ꯄ꯭ꯔꯣꯕꯤꯖꯟꯗꯨꯗ ꯌꯥꯎꯔꯤꯕ ꯃꯌꯥꯝꯁꯤꯡꯗꯨꯒꯤ ꯃꯥꯌꯣꯛ ꯑꯣꯏꯕ, ꯑꯗꯩ ꯃꯗꯨꯅ ꯀꯟꯕ ꯌꯥꯕ ꯌꯦꯡꯀꯥꯟꯗ ꯀꯟꯅꯤꯡꯉꯥꯏ ꯏꯌꯥꯎ ꯌꯥꯎꯗꯕ꯫ ꯑꯗꯨ ꯄꯨꯝꯅꯃꯛꯁꯤ ꯌꯦꯡꯉꯒ ꯑꯩꯗꯤ ꯗꯤꯁꯀ꯭ꯋꯥꯂꯤꯐꯤꯀꯦꯁꯟꯁꯤ ꯁꯣꯏꯗꯅ ꯇꯧꯔꯛꯀꯗ꯭ꯔꯥ ꯍꯥꯏꯕꯒꯤ ꯊꯥꯖꯕ ꯂꯩ꯫ ꯁꯤꯗ ꯁ꯭ꯄꯤꯀꯔꯅ ꯀꯩꯒꯨꯝꯕ ꯇꯧꯗ꯭ꯔꯒꯗꯤ ꯃꯇꯝ ꯑꯃ ꯁ꯭ꯄꯤꯀꯔ ꯗꯦꯜꯂꯤꯗ ꯄꯨꯈꯤꯕꯒ ꯌꯥꯎꯏꯗꯅ꯫ ꯑꯗꯨꯃꯥꯏꯅ ꯇꯧꯔꯛꯑꯣꯏ ꯍꯥꯏꯅꯤꯡꯉꯥꯏ ꯂꯩꯇꯦ꯫ ꯑꯗꯨꯅ ꯑꯩꯅ ꯈꯟꯕꯗ ꯁꯣꯏꯗꯅꯃꯛꯀꯤ ꯑꯆꯨꯝꯕ ꯋꯥꯔꯦꯞ ꯑꯃ ꯂꯧꯔꯛꯀꯗ꯭ꯔꯥ ꯍꯥꯏꯅ ꯈꯜꯂꯦ꯫ ꯃꯔꯛꯁꯤꯗ ꯑꯩꯈꯣꯏꯒꯤ ꯗꯤꯁꯀ꯭ꯋꯥꯂꯤꯐꯤꯀꯦꯁꯟꯁꯤ ꯇꯧꯔꯦꯅ ꯈꯜꯂꯁꯤ, ꯑꯗꯨꯒ ꯕꯥꯏ ꯏꯂꯦꯛꯁꯟꯁꯤ ꯄꯥꯡꯊꯣꯛ ꯇꯥꯔꯒꯗꯤ, ꯃꯁꯤꯒꯤ ꯃꯇꯨꯡ ꯇꯥꯔꯛꯄꯗ ꯁꯔꯀꯥꯔꯁꯤ ꯍꯧꯖꯤꯛ ꯆꯍꯤ 5 ꯐꯥꯒꯗꯕ, ꯑꯣꯡꯂꯤ ꯆꯍꯤ 2ꯃꯨꯛꯇ ꯉꯥꯏꯁꯜꯂꯛꯑꯕꯅꯤ꯫ ꯍꯣꯏ꯫ ꯃꯁꯤꯗ ꯔꯥꯖꯅꯤꯇꯤ ꯑꯣꯏꯕ ꯀꯔꯝꯕ ꯑꯍꯣꯡꯕ ꯕꯥꯏ ꯏꯂꯦꯛꯁꯟ ꯃꯇꯨꯡꯗ ꯍꯥꯏꯕ ꯇꯥꯔꯦ, ꯏꯐ ꯄꯥꯡꯊꯣꯛꯈꯤ ꯇꯥꯔꯒꯗꯤ, ꯀꯔꯝꯕ ꯃꯈꯜꯒꯤ ꯑꯩꯈꯣꯏꯒꯤ ꯃꯅꯤꯄꯨꯔꯒꯤ ꯄꯣꯂꯤꯇꯤꯛꯁꯁꯤꯗ ꯌꯥꯝ ꯍꯧꯖꯤꯛ ꯍꯧꯖꯤꯛ ꯂꯩꯔꯤꯕ ꯁꯤꯅꯥꯔꯤꯑꯣꯁꯤꯗ ꯗ꯭ꯔꯥꯁꯇꯤꯛ ꯑꯣꯏꯕ ꯆꯦꯟꯖ ꯑꯃ ꯂꯥꯛꯄ ꯌꯥꯕꯒꯤ ꯑꯣꯏꯊꯣꯛꯄ ꯂꯩꯕꯤꯒꯦ? ꯍꯥꯏꯕꯗꯤ ꯑꯣꯄꯣꯖꯤꯁꯟꯁꯨ ꯌꯥꯝꯅ ꯂꯤꯡꯅ ꯂꯩꯕꯅꯤꯅ꯫ ꯃꯥꯅꯤ, ꯃꯥꯅꯤ꯫ ꯁꯤ ꯀꯩꯅꯣꯁꯦ, ꯇꯁꯦꯡꯕꯗꯤ ꯑꯩꯈꯣꯏꯒꯤ ꯍꯧꯖꯤꯛꯀꯤ ꯂꯩꯔꯤꯕ ꯀꯩꯅꯣꯁꯤꯡꯁꯦ, ꯀꯣꯡꯒ꯭ꯔꯦꯁꯀꯤꯁꯤꯡꯁꯤꯁꯨ ꯃꯣꯏ ꯍꯧꯖꯤꯛ ꯐꯥꯎꯕꯗꯗꯤ ꯃꯣꯏ ꯑꯣꯄꯣꯖꯤꯁꯟꯒꯤ ꯀꯩꯅꯣꯗ ꯐꯝꯃꯤꯗꯅ꯫ ꯑꯗꯒꯤꯗꯤ ꯀꯣꯡꯒ꯭ꯔꯦꯁꯀꯤ ꯃꯥꯏꯀꯩꯗꯒꯤꯁꯨ ꯃꯣꯏꯁꯦ ꯗꯤꯁꯀ꯭ꯋꯥꯂꯤꯐꯥꯏ ꯇꯧꯕ ꯈꯣꯠꯄꯒꯤ ꯄꯣꯠꯁꯨ ꯃꯣꯏ ꯍꯧꯖꯤꯛꯐꯥꯎꯗ ꯑꯦꯛꯁꯦꯞ ꯇꯧꯗ꯭ꯔꯤꯗꯅ꯫ ꯑꯗꯨꯅ ꯀꯣꯡꯒ꯭ꯔꯦꯁꯀꯤꯁꯨ ꯃꯥ ꯏꯁꯇ꯭ꯔꯦꯇꯦꯖꯤ ꯑꯃ ꯂꯩꯌꯦꯅ ꯈꯜꯂꯦꯕ꯫ ꯑꯗ ꯀꯔꯤꯒꯨꯝꯕ ꯃꯣꯏꯁꯤ ꯇꯁꯦꯡꯅ ꯀꯣꯡꯒ꯭ꯔꯦꯁꯀꯤ ꯃꯥꯏꯀꯩꯗꯒꯤ ꯗꯤꯁꯀ꯭ꯋꯥꯂꯤꯐꯥꯏ ꯇꯧꯕꯒꯤ ꯃꯣꯏ ꯇꯥꯟꯊꯣꯛꯄ ꯈꯣꯠꯇꯣꯛꯄ ꯂꯧꯊꯣꯛꯄꯒꯤ ꯄꯣꯠ ꯌꯥꯎꯗꯕꯅꯤꯅꯀꯣ, ꯍꯟꯖꯜꯂꯒ ꯂꯩꯈꯤꯕꯁꯨ ꯈꯪꯗꯦꯗꯅꯀꯣ꯫ ꯑꯗ ꯍꯟꯖꯜꯂꯒ ꯂꯩꯈ꯭ꯔꯒꯗꯤ ꯂꯩꯔꯤꯕꯁꯤꯡꯁꯤꯗ ꯍꯧꯖꯤꯛ NPPꯒꯨꯝꯕ ꯑꯇꯣꯞꯄ ꯄꯥꯔꯇꯤ ꯂꯩꯔꯤꯕ, ꯑꯗꯒꯤ ꯑꯃꯈꯛꯇ ꯀꯥꯕ ꯑꯩꯈꯣꯏ ꯀꯔꯥꯝ ꯁꯥꯝꯒꯨꯝꯕ ꯂꯩꯗꯅ, ꯃꯣꯏꯁꯦ ꯆꯪꯁꯤꯜꯂꯒꯗꯤ ꯃꯣꯏ ꯍꯦꯛꯇ ꯁꯔꯀꯥꯔ ꯁꯦꯝꯕ ꯌꯥꯈꯤꯕꯒꯤ ꯃꯑꯣꯡꯁꯨ ꯂꯩꯕ꯫ ꯑꯅꯤꯃꯛꯁꯤ ꯑꯣꯏꯕ꯫ ꯑꯗ ꯁꯔꯀꯥꯔ ꯁꯦꯝꯕꯁꯤꯗ ꯑꯃꯨꯛ ꯂꯨꯔꯤꯁꯤꯅ ꯗꯦꯜꯂꯤꯅ ꯑꯃꯨꯛ ꯑꯩꯈꯣꯏꯒꯤ ꯑꯦꯅꯤ ꯁꯔꯀꯥꯔ ꯁꯦꯝꯕ ꯃꯇꯝꯁꯤꯗ ꯒꯕꯔꯅꯔꯗ ꯃꯣꯏꯅ ꯄꯥꯎꯁꯦ ꯄꯤꯀꯥꯟꯗ ꯑꯩꯈꯣꯏꯒꯤ ꯁꯦꯝꯒꯗꯧꯔꯤꯕ ꯁꯔꯀꯥꯔꯗꯨꯅ ꯃꯥꯒꯤ ꯁ꯭ꯇꯦꯕꯤꯂꯤꯇꯤ ꯂꯩꯔꯣꯏꯗꯕꯒꯤ ꯑꯣꯏꯔꯒꯗꯤ ꯃꯣꯏꯅ ꯑꯃꯨꯛ ꯑꯦꯅꯤꯃꯦꯇꯦꯗ ꯁꯁꯄꯦꯟꯁꯟꯒ ꯇꯧꯗꯅ ꯈꯣꯠꯇꯅ ꯇꯧꯋꯤꯗꯅ꯫ ꯑꯗ ꯍꯧꯖꯤꯛ ꯂꯥꯛꯏꯕ ꯗꯦꯜꯂꯤꯒꯤ BJPꯒꯤ ꯃꯥꯒꯤ, ꯃꯣꯏꯗꯤ ꯃꯣꯏꯒꯤ ꯅꯠꯇ꯭ꯔꯗꯤ ꯄꯥꯏꯗꯕ ꯌꯥꯔꯣꯏ ꯍꯥꯏꯕꯒꯤ ꯆꯠꯅꯕꯤ ꯑꯃ ꯀꯟꯅ ꯂꯥꯛꯄꯅꯤꯅꯀꯣ꯫ ꯁ꯭ꯋꯥꯏ ꯃꯇꯥꯡꯁꯤꯗ ꯃꯣꯏꯅ ꯇꯧꯔꯛꯄ ꯌꯥꯕ ꯄꯣꯠꯁꯤ ꯑꯗꯨꯝ ꯈꯔ ꯕꯦꯔꯥ ꯂꯩꯅꯤ ꯈꯜꯂꯤ꯫ ꯑꯗꯨꯃꯛꯇꯨ ꯇꯁꯦꯡꯅ ꯇꯧꯔꯛꯑꯒꯗꯤ ꯑꯃꯨꯛ ꯁꯨꯄ꯭ꯔꯤꯝ ꯀꯣꯔꯠꯀꯤ ꯏꯟꯇꯔꯚꯦꯟꯁꯟ ꯑꯃꯨꯛ ꯂꯥꯛꯀꯅꯤ꯫ ꯀꯩꯒꯤꯅꯣ ꯍꯥꯏꯗ ꯃꯥꯒꯤ ꯃꯦꯖꯣꯔꯤꯇꯤ ꯑꯣꯏꯔꯦ, ꯁꯔꯀꯥꯔ ꯁꯦꯝꯕ ꯉꯝꯃꯒꯦ, ꯑꯗꯨ ꯑꯃꯨꯛꯇꯪ ꯌꯦꯡꯍꯟꯕ ꯍꯥꯏꯁꯦ ꯃꯊꯧ ꯇꯥꯕꯗꯨ ꯌꯦꯡꯍꯜꯂꯛꯇꯕꯗꯨꯅ ꯍꯣꯔꯦꯟ ꯏꯂꯦꯛꯁꯟ ꯍꯟꯕ ꯍꯥꯏꯁꯦ ꯄꯨꯂꯞꯀꯤ ꯑꯣꯏꯅꯒ ꯍꯜꯂꯒꯗꯤ ꯌꯥꯝ ꯑꯦꯛꯁꯄꯦꯟꯁꯤꯞ ꯑꯣꯏꯕ ꯄꯣꯠ ꯑꯃꯅꯦꯕ꯫ ꯑꯗꯨꯅ ꯑꯗꯨꯒꯨꯝꯕꯗꯨ ꯇꯧꯔꯛꯇꯧꯕꯗꯨ ꯃꯥꯟꯗꯦ꯫ ꯑꯗꯨꯅ ꯀꯣꯡꯒ꯭ꯔꯦꯁꯀꯤ ꯃꯥꯏꯀꯩꯗꯒꯤ ꯏꯔꯥꯡ ꯂꯥꯡꯕ ꯁꯤꯒꯤ ꯃꯇꯥꯡꯁꯤꯗ ꯉꯥꯡꯕꯁꯨ ꯏꯇꯥ ꯇꯥꯗꯦꯀꯣ꯫ ꯇꯥꯗꯦ꯫ ꯑꯗꯨꯒ ꯃꯁꯤ ꯑꯣꯏꯊꯣꯛꯅꯤꯡꯉꯥꯏ ꯂꯩꯇꯦ ꯀꯥꯏꯅ ꯍꯥꯏꯕꯁꯨ ꯌꯥꯗꯦ꯫ ꯑꯗꯨꯒ ꯑꯃꯔꯣꯝꯗ ꯑꯃꯨꯛ ꯉꯁꯥꯏꯒꯤ ꯃꯣꯏ ꯗꯤꯁꯀ꯭ꯋꯥꯂꯤꯐꯥꯏ ꯇꯧꯔꯕ ꯃꯌꯥꯝꯁꯤꯒꯤ ꯚꯣꯠ ꯇꯧꯕꯁꯦ, ꯁꯤꯁꯨ ꯌꯥꯝ ꯁꯥꯡꯅ ꯊꯥ 6ꯀꯤ ꯃꯅꯨꯡꯗ ꯇꯧꯗꯧꯅꯤꯗꯅ꯫ ꯊꯥ 6 ꯑꯩꯗꯨ ꯑꯃꯨꯛ ꯌꯩꯊꯔꯗꯤ ꯑꯃꯨꯛ ꯑꯁꯣꯝꯗ ꯍꯣꯔꯦꯟ ꯂꯥꯛꯀꯗꯕ ꯆꯍꯤꯗꯨꯒꯗꯤ ꯌꯥꯝ ꯂꯣꯏꯒꯗꯕ ꯇꯥꯝꯗ ꯌꯥꯝ ꯅꯛꯁꯤꯜꯂꯦꯗꯅ꯫ ꯁꯤꯒꯤ ꯁ꯭ꯇ꯭ꯔꯦꯇꯦꯖꯤ ꯃꯌꯥꯝꯁꯤ ꯌꯦꯡꯉꯀꯥꯟꯗ ꯔꯥꯖꯅꯤꯇꯤꯁꯤ ꯌꯥꯝ ꯂꯥꯏꯕ ꯅꯠꯇꯦ꯫ ꯂꯥꯏꯕ ꯅꯠꯇꯦꯗꯤ ꯁꯣꯝꯗ ꯀꯣꯡꯒ꯭ꯔꯦꯁꯀꯤꯁꯨ ꯃꯁꯤꯡ ꯌꯥꯝ ꯀꯥꯈꯤꯕꯅꯤꯅ ꯃꯣꯏꯅꯁꯨ ꯀꯔꯤ ꯈꯜꯂꯝꯒꯗꯕꯅꯣꯗꯤ ꯈꯪꯗ꯭ꯔꯦ꯫ ꯑꯗꯨꯒ ꯇꯁꯦꯡꯅ ꯑꯇꯣꯞꯄ ꯀꯣꯂꯤꯁꯟꯒꯤ ꯂꯩꯔꯤꯕ ꯄꯥꯔꯠꯅꯔꯁꯤꯡꯗꯨꯅꯒ ꯆꯪꯁꯤꯜꯂꯛꯑꯒꯗꯤ ꯑꯃꯨꯛ ꯁꯔꯀꯥꯔ ꯁꯦꯝꯕ ꯍꯥꯏꯅꯤꯡꯉꯥꯏꯁꯨ ꯂꯩꯇꯦ꯫ ꯌꯥꯝ ꯅꯨꯡꯉꯥꯏꯕ ꯀꯩꯅꯣ ꯑꯃꯅꯤ꯫ ꯅꯩꯅꯕꯗꯤ ꯌꯥꯝ ꯅꯨꯡꯉꯥꯏꯕ, ꯑꯗꯨꯒ ꯑꯣꯏꯊꯣꯛꯀꯗꯕꯁꯨ ꯂꯩꯗꯤ ꯂꯩꯕ꯫ ꯑꯩꯈꯣꯏꯅ ꯍꯦꯛ ꯅꯩꯅꯔꯨꯕ ꯈꯨꯗꯤꯡꯒꯤ ꯑꯣꯏꯊꯣꯛꯄ ꯌꯥꯕ ꯂꯝꯕꯤꯗ ꯑꯌꯥꯝꯕꯅ ꯂꯣꯏ ꯂꯩꯕ ꯉꯥꯛꯇꯅꯤ꯫ ꯑꯇꯣꯞꯄ ꯄꯥꯎ ꯑꯃꯃꯨꯛ ꯂꯧꯈꯠꯂꯕꯗ, ꯑꯃꯨꯀꯣꯒꯤ ꯀꯝꯃ꯭ꯌꯨꯅꯤꯇꯤ ꯂꯤꯗꯔꯁ ꯃꯤꯠ ꯍꯧꯈ꯭ꯔꯦ ꯉꯔꯥꯡꯁꯦ꯫ ꯅꯨꯃꯤꯠ 3ꯅꯤ ꯆꯨꯞꯅ ꯆꯠꯊꯒꯗꯕ ꯑꯩꯈꯣꯏꯒꯤ ꯀꯝꯃ꯭ꯌꯨꯅꯤꯇꯤ ꯇꯣꯉꯥꯟ ꯇꯣꯉꯥꯟꯕ ꯐꯨꯔꯨꯞꯁꯤꯡ ꯍꯥꯏꯕ ꯇꯥꯔꯦ, ꯃꯅꯤꯄꯨꯔꯗ ꯂꯩꯔꯤꯕ ꯐꯨꯔꯨꯞꯁꯤꯡꯁꯤꯒꯤ ꯂꯤꯗꯔꯁꯤꯡ ꯌꯥꯎꯕ ꯈꯟꯅ ꯅꯩꯅꯕ ꯑꯄꯨꯟꯕ ꯌꯥꯝꯅ ꯇꯁꯦꯡꯅ ꯌꯥꯝꯅ ꯐꯖꯕ ꯑꯗꯨꯒꯨꯝꯕ ꯌꯥꯝꯅ ꯄꯨꯛꯅꯤꯡ ꯊꯧꯒꯠꯅꯤꯡꯉꯥꯏ ꯑꯣꯏꯕ ꯈꯣꯡꯊꯥꯡ ꯑꯃꯅꯤ ꯑꯃꯨꯀꯣꯒꯤ ꯁꯥꯏꯠꯇꯒꯤ ꯂꯧꯈꯠꯂꯛꯏꯁꯦ꯫ ꯃꯁꯤꯗ ꯀꯝꯃ꯭ꯌꯨꯅꯤꯇꯤꯁꯤꯡ ꯀꯃꯟ ꯏꯟꯇꯔꯦꯁꯇ ꯆꯠꯃꯤꯟꯅꯁꯤ ꯍꯥꯏꯕ ꯑꯩꯈꯣꯏꯒꯤ ꯑꯃꯨꯀꯣꯒꯤ ꯄ꯭ꯔꯁꯤꯗꯦꯟꯠ ꯅꯟꯗꯣ ꯂꯨꯋꯥꯡꯒꯤ ꯋꯥꯐꯝ ꯌꯥꯎꯔꯤ꯫ ꯅꯟꯗꯣ ꯂꯨꯋꯥꯡꯒꯤ ꯋꯥꯐꯝ ꯈꯛꯇ ꯅꯠꯇꯅ ꯑꯩꯈꯣꯏꯒꯤ ꯇꯣꯉꯥꯟ ꯇꯣꯉꯥꯟꯕ ꯀꯝꯃ꯭ꯌꯨꯅꯤꯇꯤ ꯂꯤꯗꯔꯁꯤꯡꯅ ꯑꯄꯨꯟꯕꯒꯤ ꯁꯛꯇꯝ ꯁꯥꯒꯠꯅꯕ ꯍꯣꯠꯅꯕꯗ ꯃꯈꯣꯏꯒꯤ ꯑꯣꯏꯕ ꯇꯣꯉꯥꯟ ꯇꯣꯉꯥꯟꯕ ꯋꯥꯐꯝ ꯃꯌꯥꯝ ꯑꯃ, ꯄꯨꯛꯅꯤꯡꯒꯤ ꯑꯣꯏꯕ, ꯃꯈꯣꯏꯒꯤ ꯀꯝꯃ꯭ꯌꯨꯅꯤꯇꯤꯒꯤ ꯑꯣꯏꯕ ꯆꯥꯟꯅꯕ ꯋꯥꯐꯝ ꯃꯌꯥꯝ ꯑꯃ ꯐꯣꯡꯗꯣꯛꯄ ꯃꯌꯥꯝ ꯑꯃ ꯊꯦꯡꯅꯔꯤ꯫ ꯃꯁꯤꯗ ꯃꯅꯤꯄꯨꯔꯒꯤ ꯂꯩꯔꯤꯕ ꯍꯧꯖꯤꯛ ꯑꯣꯏꯔꯤꯕ ꯑꯩꯈꯣꯏ ꯂꯝꯗꯝ ꯑꯁꯤꯒꯤ ꯐꯤꯕꯝꯁꯤ ꯌꯦꯡꯕ ꯃꯇꯝꯗ ꯂꯩꯔꯤꯕ ꯐꯨꯔꯨꯞ ꯈꯨꯗꯤꯡꯃꯛꯀꯤ ꯃꯔꯛꯇ ꯑꯩꯈꯣꯏꯒꯤ ꯏꯃꯣꯁꯅꯦꯜ ꯏꯟꯇꯤꯒ꯭ꯔꯤꯇꯤ ꯍꯥꯏꯕ ꯇꯥꯔꯦ, ꯃꯁꯤ ꯑꯄꯨꯟꯕꯒꯤ ꯁꯛꯇꯝꯁꯦ ꯇꯁꯦꯡꯅ ꯍꯧꯖꯤꯛ ꯐꯖꯅ ꯁꯥꯒꯠꯄ ꯉꯝꯃꯤꯕ꯭ꯔꯥ? ꯑꯗꯨꯒ ꯇ꯭ꯔꯁ ꯗꯦꯐꯤꯁꯤꯠꯁꯤ ꯍꯧꯖꯤꯛꯃꯛꯁꯨ ꯑꯗꯨꯝ ꯂꯩꯔꯤꯅ ꯈꯟꯕꯤꯕ꯭ꯔꯥ? ꯑꯃꯨꯀꯣꯅ ꯂꯧꯈꯠꯂꯛꯄ ꯈꯣꯡꯊꯥꯡꯁꯤ ꯇꯁꯦꯡꯕꯗꯤ ꯍꯥꯟꯅꯁꯨ ꯃꯣꯏ ꯌꯥꯝ ꯇꯧꯏꯀꯣ꯫ ꯍꯟꯗꯛꯀꯤꯁꯤꯁꯨ ꯌꯥꯝꯅ ꯆꯥꯟꯅꯩ, ꯃꯇꯝ ꯆꯥꯏ ꯍꯥꯏꯕ ꯇꯥꯏ꯫ ꯑꯩ ꯉꯔꯥꯡꯁꯤ ꯏꯚꯤꯅꯤꯡ ꯁꯦꯁꯟꯁꯦ, ꯁꯤꯗ ꯄꯤꯁꯐꯨꯜ ꯀꯣꯑꯦꯛꯖꯤꯁꯇꯦꯟꯁ ꯑꯩ ꯁꯤꯌꯔ ꯇꯧꯋꯦꯕ꯫ ꯗꯤꯁꯀꯁꯟꯒꯤꯗꯣ ꯁꯥꯔ ꯌꯥꯎꯕꯤꯕ꯭ꯔꯥ? ꯏꯇꯣꯝꯇ ꯇꯧꯏ꯫ ꯃꯣꯏꯁꯤ ꯃꯤ ꯑꯃꯃꯝ ꯊꯝꯃꯒ ꯁꯦꯁꯟ ꯑꯃꯃꯝꯁꯦ ꯌꯥꯝ ꯐꯖ ꯐꯖꯅ ꯅꯩꯅꯩ꯫ ꯑꯗꯨꯒ ꯂꯥꯛꯏꯕ ꯀꯝꯃꯨꯅꯤꯇꯤ ꯇꯣꯉꯥꯟ ꯇꯣꯉꯥꯟꯕꯁꯤꯡꯁꯤꯁꯨ ꯑꯣꯄꯟ ꯗꯤꯁꯀꯁꯟꯅꯤ, ꯃꯥꯏ ꯃꯣꯠ ꯌꯥꯝ ꯄꯤꯍꯜꯂꯦ꯫ ꯑꯗꯣ ꯍꯧꯖꯤꯛꯀꯤ ꯑꯩꯈꯣꯏꯒꯤ ꯖꯦꯟꯇꯜꯅ ꯍꯪꯕꯤꯔꯤꯕ ꯋꯥꯍꯪꯁꯦ, ꯁꯤꯗ ꯏꯃꯣꯁꯅꯦꯜ ꯏꯟꯇꯤꯒ꯭ꯔꯦꯁꯟ ꯈꯛꯇꯅ, ꯁꯤ ꯈꯛꯇꯪ ꯄꯣꯔꯛꯄꯁꯦ, ꯃꯁꯤ ꯀꯝꯃꯨꯅꯤꯇꯤ ꯌꯥꯝ ꯂꯩꯕ ꯃꯐꯝ ꯑꯃꯗꯗꯤ ꯍꯦꯛꯇ ꯑꯣꯏꯔꯣꯏꯗꯕ꯫ ꯑꯣꯏꯗꯣꯏꯁꯦ ꯀꯃꯥꯏꯅ ꯇꯧꯒꯦꯗ, ꯑꯩꯈꯣꯏ ꯈꯨꯟꯅꯥꯏ ꯑꯃꯗ ꯃꯥꯏ ꯂꯩꯔꯤꯕ ꯁꯣꯁꯦꯜ ꯑꯣꯏꯔꯣ, ꯏꯀꯣꯅꯣꯃꯤ ꯑꯣꯏꯔꯣ, ꯄꯣꯂꯤꯇꯤꯀꯦꯜ ꯑꯣꯏꯔꯣ, ꯑꯍꯨꯝꯁꯤꯅ ꯁꯣꯁꯥꯏꯇꯤꯁꯤꯒꯤ ꯖꯦꯅꯔꯦꯜ ꯁꯤꯁꯇꯦꯝꯁꯤꯒꯤ ꯁꯕ ꯁꯤꯁꯇꯦꯝ ꯑꯣꯏꯅ ꯃꯣꯏꯁꯦ ꯍꯥꯏꯐꯦꯠ ꯃꯥꯟꯅꯅ ꯑꯗꯨꯝ ꯆꯠꯄ, ꯍꯥꯏꯗꯤ ꯚꯦꯂꯨꯁ ꯁꯤꯌꯔꯤꯡꯁꯦ ꯃꯥꯟꯅꯅ ꯆꯠꯄ ꯑꯃ ꯆꯪꯉꯦꯕ꯫ ꯍꯥꯏꯕꯗꯤ ꯑꯩꯈꯣꯏꯅ ꯍꯤꯁꯇ꯭ꯔꯤꯗ ꯑꯩꯈꯣꯏ ꯑꯗꯨ ꯇꯧꯔꯝꯃꯤ, ꯑꯗꯩ ꯑꯩꯈꯣꯏ ꯁꯤꯅꯤ, ꯁꯤꯅꯤ, ꯏꯆꯤꯟ ꯏꯅꯥꯎꯅꯤꯒ ꯍꯥꯏꯕꯁꯤꯗ, ꯑꯃꯅ ꯁꯨꯝ ꯅꯨꯡꯉꯥꯏꯔꯒ ꯃꯆꯤꯟ ꯃꯅꯥꯎꯕꯨ ꯈꯠꯅꯩꯗꯅ꯫ ꯃꯌꯥꯝꯕꯗꯨꯅ ꯄꯥꯂꯨꯗ ꯅꯨꯡꯉꯥꯏꯔꯒ ꯌꯨꯝꯒꯁꯦ ꯄꯥꯛ ꯋꯥꯡ ꯁꯥꯒꯠꯂꯒ, ꯍꯤꯟꯖꯥꯡꯒꯁꯦ ꯑꯍꯥꯎ ꯑꯍꯥꯎ ꯆꯥꯔꯒ, ꯃꯅꯥꯎꯄꯥꯗꯨꯅ ꯆꯥꯗ ꯄꯦꯟꯅ ꯍꯧꯖꯤꯛ ꯅꯨꯡꯒ ꯊꯥꯅꯩꯗꯅꯀꯣ꯫ ꯑꯗꯨꯃꯥꯏꯅ ꯏꯀꯣꯅꯣꯃꯤꯁꯦ, ꯏꯀꯣꯅꯣꯃꯤꯛ ꯐꯦꯛꯇꯔꯁꯦ ꯌꯥꯝ ꯃꯔꯨ ꯑꯣꯏꯕ꯫ ꯍꯥꯏꯗꯤ ꯏꯀꯣꯅꯣꯃꯤꯗ ꯚꯦꯂꯨ ꯁꯤꯌꯥꯔꯤꯡꯁꯦ ꯌꯥꯝ ꯃꯥꯟꯅꯅ ꯇꯧꯕ, ꯑꯗꯒꯤ ꯁꯦꯝꯒꯠ ꯁꯥꯒꯠꯄꯗ ꯌꯥꯝ ꯃꯥꯟꯅꯅ ꯆꯠꯄ, ꯁꯤꯒꯨꯝꯕꯒꯤ ꯄꯣꯠꯁꯤ ꯃꯊꯧ ꯌꯥꯝ ꯇꯥꯔꯛꯄꯁꯤ ꯃꯣꯏꯒꯤꯁꯤꯗ ꯍꯟꯗꯛ ꯌꯥꯝ ꯐꯖꯅ ꯐꯣꯀꯁ ꯇꯧꯋꯦ꯫ ꯍꯥꯏꯗꯤ ꯀꯃꯥꯏꯅ ꯇꯧꯗꯅ ꯑꯩꯈꯣꯏꯒꯤ ꯔꯤꯁꯣꯔꯁ ꯃꯌꯥꯝꯁꯤ ꯑꯦꯛꯁꯄ꯭ꯂꯣꯔ ꯇꯧꯒꯅꯤ, ꯑꯦꯛꯁꯄ꯭ꯂꯣꯏꯠ ꯇꯧꯒꯅꯤ꯫ ꯐꯪꯉꯤꯕ ꯔꯤꯁꯣꯔꯁꯁꯤꯡꯁꯦ ꯑꯃꯨꯛꯁꯨ ꯑꯃꯨꯛ ꯐꯖꯅ ꯃꯥꯟꯅꯅ ꯑꯃꯨꯛ ꯁꯤꯖꯤꯟꯅꯕ, ꯀꯥꯟꯅꯕ ꯐꯪꯃꯤꯟꯅꯕ꯫ ꯀꯥꯟꯅꯕ ꯐꯪꯃꯤꯟꯅꯕ, ꯑꯗꯒꯤꯗꯤ ꯁꯤꯌꯥꯔꯤꯡꯅꯤꯗꯅ, ꯁꯤꯌꯥꯔꯤꯡ ꯇꯧꯕꯁꯦ ꯇꯝꯄꯥꯛꯁꯨ ꯆꯤꯡꯁꯨ ꯑꯅꯤꯃꯛ ꯌꯥꯝ ꯃꯥꯟꯅꯅ ꯁꯤꯌꯥꯔꯤꯡ ꯇꯧꯔꯒꯗꯤ ꯋꯥꯔꯧꯕꯗꯨ ꯀꯩꯁꯨ ꯂꯩꯄꯣꯟꯇꯦꯅ꯫ ꯌꯥꯝ ꯅꯨꯡꯉꯥꯏꯕ, ꯊꯥꯏꯅ ꯏꯀꯣꯅꯣꯃꯤꯛ ꯕ꯭ꯂꯣꯀꯦꯠ ꯇꯧꯕ ꯀꯥꯟꯗ ꯊꯥꯎꯁꯦ ꯌꯥꯝ ꯇꯥꯡꯉꯦꯅ꯫ ꯊꯥꯎ ꯂꯤꯇꯔ ꯑꯃꯗ ꯂꯨꯄꯥ 250ꯒ ꯌꯧꯕ, 300ꯒ ꯌꯧꯕ ꯌꯥꯎꯋꯤꯗꯅ꯫ ꯃꯇꯝꯁꯤꯗ ꯅꯥꯒꯥꯂꯦꯟꯗꯒꯤ ꯅꯥꯒꯥ ꯑꯃꯅ ꯊꯥꯎꯁꯤ ꯕ꯭ꯂꯦꯛꯇ ꯄꯨꯔꯛꯑꯦꯅ꯫ ꯑꯗꯨꯒ ꯀꯥꯡꯄꯣꯛꯄꯤꯗꯒꯤ ꯀꯨꯀꯤ ꯑꯃꯅ ꯑꯃꯨꯛ ꯄꯨꯔꯛꯑꯦꯅ꯫ ꯑꯗꯨ ꯁꯤꯗ ꯃꯩꯇꯩ ꯑꯃꯅ ꯌꯣꯜꯂꯦꯅꯦꯀꯣ꯫ ꯂꯥꯈ 2-3ꯒꯤ ꯄꯨꯔꯛꯄꯗꯣ ꯂꯥꯈ 10ꯃꯨꯛ ꯑꯗꯨꯝ ꯁꯤꯠꯂꯦꯕ꯫ ꯑꯗꯨ ꯌꯦꯟꯅꯔꯒ ꯃꯣꯏ ꯂꯝ ꯀꯣꯏꯕꯒ ꯂꯩꯌꯦꯕ꯫ ꯍꯥꯏꯕꯗꯤ ꯃꯥꯒꯤ ꯏꯀꯣꯅꯣꯃꯤ ꯁꯤꯌꯥꯔꯤꯡꯁꯦ ꯃꯥꯟꯅꯅꯒ ꯁꯨꯝ ꯇꯧꯔꯒ ꯌꯥꯝ ꯅꯨꯡꯉꯥꯏꯕ ꯑꯃ ꯄꯣꯛꯆꯕꯁꯤꯗꯤ ꯃꯤꯑꯣꯏꯕꯒꯤ ꯆꯠꯅꯕꯤꯅꯤꯗꯅ꯫ ꯑꯗꯨꯅ ꯑꯩꯈꯣꯏꯗ ꯋꯥꯠꯂꯤꯁꯦ ꯑꯗꯨꯅꯦꯕ꯫ ꯑꯗꯨ ꯑꯃꯨꯛ ꯀꯣꯟꯅ ꯑꯁꯤꯒꯤ ꯚꯦꯀ꯭ꯌꯨꯝꯁꯦ ꯃꯁꯤ ꯃꯦꯟꯖꯟꯅꯤꯡꯕꯒꯤ ꯃꯣꯏ ꯇꯦꯟꯗꯦꯟꯁꯤ ꯂꯩꯕꯒꯤ ꯃꯑꯣꯡ ꯎꯠꯂꯦ꯫ ꯑꯩꯅ ꯉꯔꯥꯡ ꯍꯥꯏꯐꯦꯠ ꯁꯨꯝ ꯌꯥꯎꯖꯕꯗꯨꯗ ꯑꯩꯅ ꯈꯪꯖꯕꯗꯀꯣ꯫ ꯑꯗꯨꯅ ꯑꯩꯅ ꯈꯟꯕꯗ ꯃꯇꯥꯡ ꯌꯥꯝ ꯆꯥꯏ꯫ ꯑꯗꯣ ꯆꯤꯡꯒꯤ ꯏꯆꯤꯟ ꯏꯅꯥꯎꯁꯤꯡꯅꯁꯨ ꯁꯤꯟꯁꯔꯂꯤ ꯍꯣꯠꯅꯕꯁꯨ ꯃꯊꯧ ꯇꯥꯏ ꯈꯜꯂꯤ꯫ ꯑꯗ ꯉꯔꯥꯡꯁꯤ ꯃꯊꯛꯇ ꯁꯨꯃꯥꯏꯅ ꯇꯦꯔꯤꯇꯣꯔꯤꯌꯦꯜ ꯀꯥꯎꯟꯁꯤꯜꯁꯤ ꯀꯨꯀꯤꯅꯁꯨ ꯅꯥꯒꯥꯅꯁꯨ ꯄꯥꯝꯕꯒꯤ ꯄꯣꯠꯁꯤ ꯂꯩꯕ꯫ ꯇꯦꯔꯤꯇꯣꯔꯤꯌꯦꯜ ꯀꯥꯎꯟꯁꯤꯜꯁꯤꯃꯛꯇꯤ ꯃꯅꯤꯄꯨꯔꯒꯤ CSOꯁꯤꯡꯅ ꯑꯃꯨꯛ ꯌꯥꯅꯤꯡꯗꯦꯗꯅ꯫ ꯁꯤ ꯃꯇꯥꯡꯁꯤꯗ ꯀ꯭ꯋꯦꯁꯆꯟ ꯇꯧꯅꯔꯛꯄ ꯃꯇꯥꯡꯁꯦ, ꯁꯤꯗ ꯇꯦꯔꯤꯇꯣꯔꯤꯌꯦꯜ ꯀꯥꯎꯟꯁꯤꯜꯗꯨꯗ ꯑꯗꯨꯒ ꯆꯞ ꯃꯥꯟꯅꯅ ꯁꯕꯖꯦꯛ ꯃꯌꯥꯝꯁꯤ ADCꯁꯨ ꯄꯤꯁꯜꯂꯕ, ꯑꯗꯨꯒ ꯄꯋꯥꯔꯁꯨ ꯄꯤꯔꯕ, ꯑꯗꯨꯒ ꯁꯦꯝꯒꯠ ꯁꯥꯒꯠꯄꯒꯤ ꯊꯕꯛꯁꯤ ꯇꯧꯕꯗ ꯀꯔꯤ ꯀꯥꯏꯒꯦꯅ ꯂꯥꯛꯅꯕ ꯀꯥꯟꯗ ꯌꯥꯅꯤꯡꯗ꯭ꯔꯒꯗꯤ, ꯊꯑꯣꯏꯅ ꯁꯦꯝꯒꯠꯅꯤꯡꯕꯒꯤ ꯄꯣꯠꯇꯨ ꯅꯠꯇꯕꯗ ꯇꯦꯔꯤꯇꯣꯔꯤꯌꯦꯜ ꯀꯥꯎꯟꯁꯤꯜꯁꯤꯒꯤ ꯃꯔꯨꯝꯗ ꯀꯔꯤꯒꯨꯝꯕ ꯑꯃ ꯂꯩꯕ꯭ꯔꯥ? ꯍꯧꯖꯤꯛ ꯕꯣꯗꯣꯒꯤ ꯇꯧꯔꯤꯁꯦ, ꯍꯥꯟꯅꯒꯤ ꯇꯧꯈꯤꯕ ꯑꯣꯇꯣꯅꯣꯃꯁ ꯃꯥꯒꯤ ꯁ꯭ꯇꯦꯠ ꯑꯦꯗꯃꯤꯅꯤꯁꯇ꯭ꯔꯦꯁꯟ ꯑꯃ ꯂꯩꯔꯒ ꯀꯣꯅꯨꯡꯗ ꯑꯃꯨꯛ ꯇꯣꯉꯥꯟꯅ ꯈꯥꯏꯗꯣꯛꯄꯒꯤ ꯄꯣꯠꯀ ꯂꯥꯛꯄ꯭ꯔꯥ? ꯑꯗꯨꯗ ꯂꯨꯔꯛꯏꯗꯤ ꯑꯅꯤꯃꯛꯁꯤ ꯈꯥꯏꯗꯣꯛꯈ꯭ꯔꯗꯤ ꯇꯝꯄꯥꯛꯀꯤ ꯂꯝꯁꯤꯗꯤ ꯑꯩꯈꯣꯏꯒꯤ ꯑꯥꯎꯠ ꯑꯣꯐ 100ꯁꯤꯗ 8% ꯈꯛꯇꯅꯤꯗꯅ, 92ꯅ ꯆꯤꯡꯅꯦꯕꯀꯣ꯫ ꯑꯗ ꯑꯁꯥꯝꯒꯤ ꯈꯔ ꯏꯅꯥꯛ ꯈꯨꯟꯕ ꯃꯤ ꯑꯃꯒꯤ ꯍꯤꯡꯒꯣꯜꯗꯧꯅ ꯃꯅꯤꯄꯨꯔ ꯂꯩꯍꯧꯕꯗꯨꯗꯤ ꯇꯝꯄꯥꯛꯅꯁꯨ ꯌꯥꯔꯣꯏꯗꯕ ꯂꯩꯗꯅ꯫ ꯑꯗꯨꯅ ꯁꯤꯒꯨꯝꯕꯒꯤ ꯑꯔꯨꯕ ꯄꯣꯠꯁꯤ ꯂꯩꯕꯅꯤꯅ ꯌꯥꯝ ꯐꯖꯅ ꯑꯣꯄꯟ ꯗꯤꯁꯀꯁꯟꯗ, ꯉꯔꯥꯡ ꯍꯥꯏꯅꯕꯁꯦ ꯑꯩꯅ ꯇꯥꯖꯕꯗ, ꯄꯥꯏ ꯍꯥꯏꯕ ꯋꯥꯅꯤ, ꯂꯩꯔꯤꯕ ꯀꯝꯃꯨꯅꯤꯇꯤꯁꯤꯡꯁꯤꯅ ꯌꯥꯅꯔꯒ ꯌꯥꯊꯣꯛꯄꯗꯨ ꯅꯠꯇꯅ, ꯀꯨꯀꯤꯅ ꯄꯥꯝꯕꯁꯨ ꯗꯦꯜꯂꯤꯅ ꯍꯦꯛꯇ ꯄꯤꯔꯛꯇ ꯌꯥꯔꯣꯏꯕ, ꯄꯨꯂꯞ ꯌꯥꯅꯗ꯭ꯔꯗꯤ꯫ ꯅꯥꯒꯥꯅ ꯄꯥꯝꯕꯁꯨ ꯀꯩꯁꯨ ꯌꯥꯔꯣꯏꯕ꯫ ꯃꯔꯝꯗꯤ ꯑꯗꯨꯝ ꯀꯣꯟꯐ꯭ꯂꯤꯛ ꯂꯩꯅꯅꯦꯕ, ꯏꯔꯥꯡ ꯂꯩꯅꯅꯤ, ꯃꯦꯟ ꯑꯃ ꯇꯥꯔꯣꯏꯕ꯫ ꯑꯗꯨꯒꯤ ꯄꯣꯂꯤꯇꯤꯀꯦꯜ ꯀꯦꯑꯣꯁꯅꯦꯁꯇꯣ ꯑꯗꯨ ꯊꯑꯣꯏꯅ ꯏꯟꯖꯤꯅꯤꯌꯥꯔ ꯇꯧꯔꯒꯗꯤ, ꯑꯥꯔꯀꯤꯇꯦꯛ ꯇꯧꯔꯒꯗꯤꯀꯣ, ꯃꯗꯨ ꯎꯍꯧꯗꯕꯩꯁꯦ ꯂꯝꯗꯝꯁꯤꯒꯤ ꯃꯤꯌꯥꯝꯁꯤ ꯌꯥꯝ ꯁꯤꯡꯕꯗꯤ ꯅꯠꯇꯦꯗꯅ꯫ ꯑꯗꯣ ꯑꯗꯨꯒꯤ ꯄꯣꯠꯇꯣ ꯐꯥꯎꯕ ꯌꯥꯝ ꯆꯥꯎꯅ ꯐꯖꯅ ꯅꯩꯅꯩ ꯍꯥꯏꯕ ꯇꯥꯔꯦ꯫ ꯑꯗꯨꯒ ꯍꯧꯖꯤꯛ ꯂꯩꯔꯤꯕ ꯐꯤꯕꯝꯁꯤꯗ ꯑꯩꯈꯣꯏ ꯇꯁꯦꯡꯅ ꯑꯄꯨꯟꯕꯒꯤ ꯁꯛꯇꯝꯁꯦ ꯃꯄꯨꯡ ꯐꯥꯅ ꯁꯥꯒꯠꯀꯦ ꯍꯥꯏꯇꯥꯔꯒꯗꯤ ꯑꯣꯖꯥ, ꯂꯝꯗꯝꯁꯤꯒꯤ ꯃꯤ ꯑꯃ ꯑꯣꯏꯅ ꯍꯥꯏꯕ ꯇꯥꯔꯦ, ꯂꯝꯗꯝꯁꯤꯗ ꯄꯣꯛꯄ ꯆꯥꯎꯕ ꯃꯤ ꯑꯃ ꯑꯣꯏꯅ ꯀꯔꯝꯕ ꯑꯩꯈꯣꯏ ꯇꯧꯁꯤꯒꯦ ꯍꯥꯏꯕꯁꯦ? ꯃꯁꯤꯗ ꯌꯥꯝꯅ ꯖꯦꯟꯇꯜ, ꯌꯥꯝꯅ ꯐꯖꯅ ꯌꯦꯡꯕ ꯌꯥꯕ ꯑꯃ ꯂꯩꯕ꯫ ꯂꯦꯇꯤꯟ ꯑꯃꯦꯔꯤꯀꯥꯒꯤ ꯍꯣꯜ this ꯌꯥꯝ ꯐꯖꯅ ꯂꯩꯈꯤꯕꯒꯤꯁꯦ ꯄ꯭ꯂꯥꯟꯇꯦꯁꯟ ꯏꯀꯣꯅꯣꯃꯤꯅꯀꯣ꯫ ꯑꯩꯈꯣꯏꯒꯤ ꯄꯣꯠ ꯆꯩ ꯊꯥꯕ, ꯁꯦ ꯆꯤꯡꯁꯤ 92%ꯁꯦ ꯍꯣꯔꯇꯤꯀꯜꯆꯔꯒꯤ ꯄꯣꯠ ꯊꯥꯔꯦ ꯈꯜꯂꯁꯦꯕ꯫ ꯆꯥ ꯃꯅꯥꯒꯁꯦ ꯚꯥꯔꯤ ꯊꯥꯒꯠꯂꯣ ꯈꯜꯂꯦꯕ꯫ ꯊꯥꯀꯥꯟꯗ, ꯍꯣꯏ, ꯂꯝꯗꯨ ꯂꯩꯇ꯭ꯔꯗꯤ ꯕꯦꯡ ꯂꯣꯟ ꯂꯧꯕꯗꯤ ꯌꯥꯔꯣꯏ꯫ ꯔꯦꯖꯤꯁꯇꯥꯔ ꯂꯦꯟꯁꯤ ꯃꯣꯏꯅ ꯑꯣꯟꯊꯣꯛꯆ ꯇꯥꯔꯦꯅ꯫ ꯑꯗꯨꯗꯤ ꯃꯣꯏꯒꯤ ꯑꯟꯗꯔꯁꯇꯦꯟꯗꯤꯡ ꯑꯃ ꯂꯩꯔꯒ ꯃꯣꯏ ꯂꯣꯏ ꯀꯣꯚꯔ ꯇꯧꯖꯕ ꯌꯥꯏ ꯃꯤ ꯇꯧꯗꯅꯕ꯫ ꯑꯗꯨꯗꯤ MLR extend ꯇꯧꯕꯁꯨ ꯆꯞ ꯃꯥꯟꯅꯩꯗꯅ꯫ ꯑꯗꯨ ꯕꯦꯡ ꯂꯣꯟ ꯂꯧꯔꯒ ꯄꯣꯠꯇꯨ ꯇꯧꯔꯀꯥꯟꯗ ꯂꯦꯕꯔ ꯃꯌꯥꯝꯗꯨ ꯀꯥꯏꯗꯩ ꯂꯧꯗꯣꯏꯅꯣ? ꯇꯝꯄꯥꯛꯇꯩ ꯂꯣꯏ ꯂꯧꯔꯅꯤ꯫ ꯇꯝꯄꯥꯛ ꯃꯩꯇꯩꯁꯤꯡꯅ ꯂꯦꯕꯔ ꯑꯣꯏꯔꯅꯤ, ꯑꯗꯨꯒ ꯇꯣꯂꯣꯞ ꯐꯪꯉꯅꯤ, ꯑꯗꯩ ꯃꯣꯏꯁꯨ ꯏꯟ ꯀꯣꯔꯁ ꯑꯣꯐ ꯇꯥꯏꯝ ꯄꯩꯁꯥ ꯚꯥꯔꯤ ꯚꯥꯔꯤ ꯄꯥꯏꯔꯅꯤ, ꯌꯥꯝ ꯊꯤ ꯅꯨꯡꯁꯤꯅꯔꯅꯤ꯫ ꯇꯝꯄꯥꯛꯀꯤ ꯃꯩꯇꯩ ꯃꯌꯥꯝꯅ ꯃꯌꯨꯝꯗ ꯆꯠꯂꯨ ꯑꯝꯇ ꯍꯥꯏꯔꯣꯏ, ꯑꯥꯗ ꯂꯣꯏ ꯂꯩꯍꯜꯂꯅꯤ, ꯅꯨꯄꯤ ꯑꯉꯥꯡꯒ ꯄꯤꯁꯟꯗꯅꯀꯣ꯫ ꯁꯤꯅꯤꯅꯦ ꯏꯟꯇꯤꯒ꯭ꯔꯤꯇꯤꯁꯦ꯫ ꯑꯣꯀꯦ, ꯃꯈꯥ ꯇꯥꯕ ꯄꯥꯎꯁꯤꯡꯁꯦ ꯂꯧꯈꯠꯇ꯭ꯔꯤꯉꯩꯗ ꯑꯇꯦꯟꯕ ꯕ꯭ꯔꯦꯛ ꯑꯃꯇꯪ ꯂꯧꯖꯒꯦ꯫ ꯃꯤꯠꯌꯦꯡ ꯇꯥꯕꯤꯔꯤꯕꯁꯤꯡ, ꯑꯇꯦꯟꯕ ꯕ꯭ꯔꯦꯛ ꯑꯃꯇꯪ ꯂꯧꯖꯒꯦ, ꯃꯤꯀꯨꯞ ꯈꯔ ꯉꯥꯏꯃꯤꯟꯅꯁꯤ꯫ ꯕ꯭ꯔꯦꯛꯀꯤ ꯃꯇꯨꯡꯗ ꯑꯃꯨꯛ ꯍꯟꯅ ꯇꯣꯝ ꯇꯤꯚꯤꯒꯤ The Morning Talk Raising the Voiceꯀꯤ ꯊꯧꯔꯝꯗ ꯇꯔꯥꯝꯅ ꯑꯣꯛꯆꯔꯤ꯫ ꯑꯣꯖꯥ, ꯑꯇꯣꯞꯄ ꯄꯥꯎ ꯑꯃ ꯂꯧꯈꯠꯂꯛꯄ ꯃꯇꯝꯗ ꯑꯃꯨꯛ ꯑꯩꯈꯣꯏꯒꯤ ꯍꯧꯖꯤꯛ ꯌꯥꯝ ꯀꯟꯅ ꯀꯤꯅꯔꯤꯕ ꯂꯥꯏꯆꯠ, ꯀꯣꯔꯣꯅꯥ ꯚꯥꯏꯔꯁꯀꯤ ꯂꯥꯏꯆꯠꯁꯤꯅ ꯃꯔꯝ ꯑꯣꯏꯔꯒ ꯁꯤꯕꯒꯤ ꯆꯥꯡꯁꯤ ꯆꯥꯏꯅꯥ ꯃꯊꯟꯇꯗ 1000 ꯌꯧꯁꯤꯜꯂꯛꯀꯗꯧꯔꯦ꯫ ꯃꯣꯔꯦꯒꯤ ICPꯗ ꯃꯦꯗꯤꯀꯦꯜ ꯇꯤꯝ ꯂꯥꯛꯇꯦ ꯍꯥꯏꯗꯨꯅ ꯇꯨꯔꯤꯁꯁꯤꯡ ꯄꯨꯡ 2ꯔꯣꯝ ꯑꯋꯥꯕ ꯄꯤꯈ꯭ꯔꯦ꯫ ꯀꯣꯔꯣꯅꯥ ꯚꯥꯏꯔꯁꯅ ꯁꯤꯕ ꯃꯤ 908 ꯁꯨꯔꯦ ꯍꯥꯏꯕꯁꯤ ꯄꯥꯎ ꯌꯥꯎꯔꯤ꯫ ꯆꯥꯏꯅꯥꯒꯤ ꯋꯥꯡꯃꯗ ꯀꯣꯔꯣꯅꯥ ꯚꯥꯏꯔꯁ ꯁꯟꯗꯣꯛꯄꯒꯤ ꯆꯥꯡ ꯋꯥꯡꯈꯠꯂꯛꯄ ꯌꯥꯕꯒꯤ ꯑꯀꯤꯕ ꯂꯩꯔꯛꯂꯤ ꯍꯥꯏꯕ ꯋꯥꯔꯜ ꯍꯦꯜꯊ ꯑꯣꯔꯒꯅꯥꯏꯖꯦꯁꯟꯒꯤ ꯔꯤꯄꯣꯔꯠ ꯑꯃꯁꯨ, ꯌꯥꯝꯅ ꯑꯦꯂꯥꯔꯃꯤꯡ ꯑꯣꯏꯕ ꯁꯤꯆꯨꯋꯦꯁꯟꯅꯤ꯫ ꯍꯦꯟꯅ ꯐꯒꯠꯂꯛꯀꯗ꯭ꯔꯥ ꯍꯥꯏꯔ ꯐꯤꯕꯝ ꯁꯣꯛꯆꯤꯜꯂꯛꯄꯒꯤ ꯀꯩꯅꯣꯅꯤ꯫ ꯃꯔꯛꯁꯤꯗ ꯑꯃꯨꯛ ꯃꯅꯤꯄꯨꯔꯒꯤ ꯑꯣꯏꯅ ꯏꯟꯇꯔꯅꯦꯁꯅꯦꯜ ꯕꯣꯔꯗꯔ ꯄꯔꯤꯡꯗ ꯂꯩꯔꯤꯕ ꯑꯩꯈꯣꯏꯒꯤ ꯃꯣꯔꯦꯒꯤ ꯇꯥꯎꯟꯁꯤꯗ ꯀꯣꯔꯣꯅꯥ ꯚꯥꯏꯔꯁꯀꯤ ꯁ꯭ꯀ꯭ꯔꯤꯅꯤꯡ ꯇꯧꯅꯕ ꯊꯝꯃꯤꯕ ꯃꯐꯝꯁꯤꯗ ꯗꯣꯛꯇꯔ ꯂꯥꯛꯇꯦ, ꯆꯥꯡ ꯅꯥꯏꯅ ꯂꯥꯛꯇꯦ ꯍꯥꯏꯕꯒꯤ ꯄꯥꯎ ꯑꯃ ꯌꯥꯎꯔꯛꯄꯁꯤ ꯌꯥꯝꯅ ꯅꯨꯡꯅꯥꯡꯅꯤꯡꯉꯥꯏ ꯑꯣꯏꯕ, ꯇꯥꯕꯗ ꯑꯩꯈꯣꯏꯒꯤ ꯅꯨꯡꯉꯥꯏꯇꯕ ꯄꯥꯎ ꯑꯃꯗꯤ ꯑꯣꯏꯔꯤ ꯍꯥꯏꯕ ꯇꯥꯔꯦ ꯃꯌꯥꯝꯅ ꯍꯦꯛ ꯇꯥꯕ ꯃꯇꯝꯗ꯫ ꯃꯁꯤꯗ ꯂꯩꯔꯤꯕ ꯂꯥꯏꯆꯠꯁꯤꯒ, ꯁꯟꯗꯣꯔꯛꯂꯤꯕ ꯂꯥꯏꯆꯠꯁꯤꯒ, ꯑꯗꯒꯤ ꯃꯁꯤꯒꯤ ꯑꯀꯤꯕ, ꯍꯧꯖꯤꯛ ꯍꯧꯖꯤꯛ ꯂꯩꯔꯤꯕ ꯑꯀꯤꯕꯁꯤꯒ ꯑꯩꯈꯣꯏꯒꯤ ꯁ꯭ꯇꯦꯠꯁꯤꯗ ꯂꯧꯈꯠꯂꯤꯕ ꯆꯦꯛꯁꯤꯟ ꯊꯧꯔꯥꯡꯒꯤ ꯊꯕꯛꯁꯤꯒ ꯑꯣꯖꯥ ꯀꯃꯥꯏꯅ ꯌꯦꯡꯕꯤ? ꯃꯁꯤ ꯇꯁꯦꯡꯕꯗꯤꯀꯣ, ꯑꯩꯈꯣꯏꯒꯤ ꯂꯥꯏꯕꯛ ꯐꯕꯗꯤ ꯍꯧꯖꯤꯛ ꯐꯥꯎꯕꯒꯤꯗꯤ ꯀꯩꯅꯣꯗꯤ ꯇꯧꯗ꯭ꯔꯤ ꯍꯥꯏꯇꯥꯔꯦ꯫ ꯇꯁꯦꯡꯕꯗꯤ ꯌꯥꯝꯅ ꯁꯦꯔꯤꯌꯁꯂꯤ ꯇꯧꯒꯗꯧꯕꯅꯤ꯫ ꯃꯔꯝꯗꯤ ꯍꯧꯖꯤꯛ ꯉꯁꯤ ꯐꯥꯎꯕꯗ 910 ꯁꯤꯔꯦ ꯍꯥꯏꯔꯦꯀꯣ꯫ ꯑꯗꯨꯒ ꯂꯥꯏꯅꯥꯁꯤ ꯇꯁꯦꯡꯅ ꯅꯦꯒꯦꯇꯤꯚ ꯑꯣꯏꯕꯁꯤ 40,000 ꯌꯧꯔꯦ ꯄ꯭ꯔꯤꯊꯤꯕꯤꯒꯤ ꯑꯣꯏꯅꯀꯣ꯫ ꯄꯨꯂꯞꯀꯤ ꯑꯣꯏꯅ ꯄꯥꯔꯀꯥꯟꯗ 40,000ꯁꯤ ꯂꯣꯏ ꯁꯤꯕ ꯌꯥꯏꯅꯤ꯫ ꯍꯧꯖꯤꯛ ꯔꯤꯀꯣꯚꯔꯤ ꯆꯥꯡꯁꯦ ꯌꯥꯝ ꯅꯦꯝꯃꯤꯕ꯫ ꯅꯦꯝꯃꯤ꯫ ꯔꯤꯀꯣꯚꯔꯤꯁꯤ ꯃꯁꯤꯡ ꯑꯥꯎꯠ ꯑꯣꯐ 40,000ꯁꯤꯗꯒ 600 ꯐꯔꯦ ꯀꯥꯏꯗꯨꯗꯤ ꯂꯧꯕ ꯌꯥꯗꯦꯗꯅ꯫ ꯑꯗꯨꯃꯥꯏꯅ ꯇꯧꯕꯅꯤ꯫ ꯊꯥꯖꯕ ꯌꯥꯗ꯭ꯔꯤꯕ꯫ ꯑꯗꯒꯤ ꯆꯥꯏꯅꯥꯗ ꯃꯦꯛꯁꯤꯃꯝ ꯃꯣꯏ ꯔꯣꯕꯣꯠꯅ ꯋꯥꯔꯛ ꯇꯧꯕ ꯍꯧꯈ꯭ꯔꯦꯀꯣ꯫ ꯍꯤꯗꯥꯛ ꯄꯤꯕ, ꯁꯦꯕꯥ ꯇꯧꯕ ꯈꯣꯠꯄ, ꯂꯝꯕꯤꯗ ꯍꯤꯗꯥꯛ ꯆꯥꯏꯊꯣꯛꯄ, ꯂꯥꯏꯅꯥꯁꯤ ꯁꯟꯗꯣꯛꯇꯅꯕ, ꯑꯗꯒꯤ ꯑꯦꯋꯥꯔꯅꯦꯁ ꯄꯤꯕꯒꯁꯤ ꯂꯣꯏ ꯔꯣꯕꯣꯠꯅ ꯇꯧꯈ꯭ꯔꯦꯕ꯫ ꯗꯣꯛꯇꯔꯁꯤꯡꯁꯨ ꯅꯥꯕ ꯌꯥꯝ ꯌꯥꯎꯔꯛꯑꯦꯗꯅ꯫ ꯑꯗꯩ ꯑꯋꯥꯕ, ꯋꯥꯁꯨ ꯋꯥꯏꯗꯅ꯫ ꯑꯗꯣ ꯑꯩꯗꯤ ꯃꯤꯅ ꯂꯧꯔꯤꯕ ꯆꯥꯏꯅꯥ ꯑꯣꯏꯔꯝꯕꯒꯤ ꯂꯥꯏꯕꯛ ꯐꯕꯅꯤ꯫ ꯆꯥꯏꯅꯥ ꯑꯣꯏꯔꯝꯕꯒꯤ ꯁꯤ ꯌꯧꯅ ꯁꯟꯗꯣꯛꯇꯕꯅꯦꯕ꯫ ꯑꯁ, ꯑꯇꯣꯞꯄ ꯂꯝꯒ ꯑꯣꯏꯔꯝꯕ, ꯑꯟꯗꯔ ꯗꯦꯕꯂꯞ ꯑꯟꯗꯔ ꯗꯦꯕꯂꯞꯁꯨ, ꯗꯦꯕꯂꯞꯄꯤꯡꯅꯁꯨ ꯃꯦꯟ ꯇꯥꯗꯅ ꯑꯩꯈꯣꯏ ꯆꯦꯛꯁꯤꯟꯗꯕ ꯂꯩꯗꯅ, ꯑꯗꯨꯒꯨꯝꯕ ꯑꯣꯏꯔꯝꯃꯒꯗꯤ ꯌꯥꯝ ꯕꯦꯔꯥ ꯀꯥꯗꯧꯕꯅꯦꯕ꯫ ꯑꯗꯣ ꯑꯩꯈꯣꯏ ꯃꯅꯤꯄꯨꯔ ꯀꯣꯟꯇꯦꯛꯁꯇꯗꯤ ꯂꯥꯏꯕꯛ ꯐꯕ ꯍꯥꯏꯇꯥꯔꯦ, ꯁꯦꯝꯄꯜ ꯇꯔꯦꯠ ꯊꯥꯕꯗꯨ ꯅꯦꯒꯦꯇꯤꯚ ꯑꯣꯏꯔꯦ꯫ ꯍꯧꯖꯤꯛ ꯐꯥꯎꯕꯗ ꯃꯅꯤꯄꯨꯔ ꯍꯥꯏꯔꯤꯕ ꯑꯩꯈꯣꯏꯒꯤ ꯏꯔꯝꯗꯝꯁꯦ, ꯁꯤꯗ ꯀꯣꯔꯣꯅꯥ ꯚꯥꯏꯔꯁꯀꯤ ꯃꯍꯤꯛ ꯑꯃꯐꯥꯎ ꯂꯩꯇ꯭ꯔꯤ ꯍꯥꯏꯕ ꯇꯥꯔꯦ꯫ ꯑꯗꯨꯒ ꯑꯣꯚꯔꯑꯣꯜ ꯏꯟꯗꯤꯌꯥꯒꯤꯁꯨ ꯃꯔꯤ ꯈꯛꯇꯅꯤꯗꯅꯀꯣ꯫ ꯑꯗꯨꯅ ꯑꯃꯔꯣꯝꯗ ꯍꯥꯏꯔꯒꯗꯤ ꯌꯥꯝ ꯐꯔꯤ, ꯐꯔꯤ ꯍꯥꯏꯁꯦ, ꯁꯦ ꯖꯄꯥꯟ ꯀꯌꯥꯝ ꯃꯔꯥꯏꯕꯛ ꯊꯤꯈ꯭ꯔꯕꯅꯣ? ꯃꯣꯏꯒꯤ ꯍꯧꯖꯤꯛꯀꯤ ꯖꯍꯥꯖꯁꯤ ꯍꯦꯛ ꯊꯨꯡꯉꯕꯒ ꯆꯦꯛ ꯇꯧꯕꯗ ꯂꯩꯔꯝꯃꯤꯕ ꯅꯦꯒꯦꯇꯤꯚ ꯐꯪꯉꯤꯁꯤ ꯃꯁꯤꯡ ꯌꯥꯝꯃꯦꯕ, 163ꯔ ꯀꯌꯥꯅꯣ, if I am not mistaken ꯀꯣ꯫ ꯑꯗꯣ ꯖꯍꯥꯖꯁꯨ ꯑꯗꯨꯝ ꯂꯩꯍꯜꯂꯦꯕ ꯍꯧꯖꯤꯛ꯫ ꯑꯁꯤꯗ ꯑꯩꯈꯣꯏꯒꯤ ꯌꯥꯝꯅ ꯃꯔꯨ ꯑꯣꯏꯅ ꯆꯦꯛꯁꯤꯟꯒꯗꯕꯁꯦ ꯑꯩꯈꯣꯏꯗꯤ ꯖꯤꯔꯤ ꯂꯝꯕꯤꯒ ꯃꯣꯔꯦ ꯂꯝꯕꯤꯒꯁꯤꯅꯤ꯫ ꯑꯗ ꯖꯤꯔꯤꯅ ꯑꯃꯨꯛ ꯈꯔ ꯐꯩꯕ, ꯃꯥꯗꯤ ꯃꯦꯟꯂꯦꯟ ꯏꯟꯗꯤꯌꯥꯗꯒꯤ ꯂꯥꯛꯄ ꯉꯥꯛꯇꯅꯤꯅ, ꯏꯟꯇꯔꯁ꯭ꯇꯦꯠꯀꯤ ꯑꯣꯏꯕ ꯕꯥꯎꯟꯗꯔꯤꯅꯤꯅ꯫ ꯑꯗ ꯃꯣꯔꯦꯁꯤꯅ ꯑꯃꯨꯛ ꯃ꯭ꯌꯥꯟꯃꯥꯔꯗꯒꯤ ꯆꯪꯉꯛꯄ, ꯌꯦꯡꯉꯣ, ꯊꯥꯏꯂꯦꯟꯅꯦ, ꯖꯄꯥꯟꯅꯦ, ꯑꯗꯒꯤꯗꯤ ꯀꯣꯔꯤꯌꯥꯅꯦ, ꯑꯗꯒꯤ ꯂꯩꯔꯤꯕ ꯁꯥꯎꯠ ꯏꯁ ꯑꯦꯁꯤꯌꯥꯒꯤ ꯂꯝꯁꯤꯡꯁꯦ ꯃꯁꯤꯡ ꯌꯥꯝꯈꯠꯂꯛꯏꯕ ꯑꯇꯩ ꯂꯝꯗꯒꯤꯗꯤꯀꯣ꯫ ꯑꯗꯨꯅ ꯑꯩꯅ ꯈꯟꯖꯕꯗ ꯃꯣꯔꯦꯁꯤꯅ ꯑꯃꯨꯛ ꯈꯔ, ꯕ꯭ꯔꯃꯥꯒꯤꯁꯤꯅ ꯑꯃꯨꯛ, ꯃ꯭ꯌꯥꯟꯃꯥꯔꯒꯤꯁꯤꯅ ꯈꯔ ꯃꯦꯗꯤꯀꯦꯜꯒꯤ ꯑꯗꯒꯤ ꯀꯔꯤ ꯀꯔꯤ ꯁꯥꯏꯟꯁꯀꯤ ꯀꯩꯒꯤ ꯈꯔ ꯇꯦꯛꯅꯤꯀꯦꯜ ꯄꯣꯠꯇ ꯈꯔ ꯃꯣꯏ ꯈꯔꯗꯤ ꯁꯣꯊꯕꯅꯤꯅꯀꯣ꯫ ꯀꯌꯥꯝ ꯌꯥꯝꯅ ꯃꯣꯏꯒꯤꯗ ꯍꯧꯖꯤꯛꯁꯦ ꯀꯩꯗꯧꯒꯦ ꯈꯣꯠꯀꯦꯁꯦ ꯑꯩꯈꯣꯏ ꯄꯥꯎꯁꯨ ꯀꯌꯥ ꯇꯥꯗꯦ ꯅꯠꯇ꯭ꯔꯥ? ꯑꯗꯨꯒ ꯑꯩꯈꯣꯏꯗꯤ ꯆꯪꯊꯣꯛ ꯆꯪꯁꯤꯟ ꯇꯧꯕꯁꯤꯗꯤ ꯑꯉꯛꯄꯗ ꯌꯥꯝꯃꯛꯑꯦꯕ ꯃꯣꯔꯦꯁꯤꯀꯣ꯫ ꯁꯤꯗ ꯑꯩꯈꯣꯏ ꯗꯣꯛꯇꯔꯁꯤꯡꯅꯒ ꯑꯁ ꯁ꯭ꯀ꯭ꯔꯤꯅꯤꯡ ꯇꯧꯕ ꯗꯣꯛꯇꯔ ꯄꯨꯡ 2 ꯂꯥꯛꯇꯗꯅꯒ ꯉꯥꯏꯅꯕ ꯍꯥꯏꯁꯤ, ꯃꯣꯏꯒꯤ ꯀꯔꯤ ꯍꯥꯏꯇꯥꯔꯦ, ꯀꯔꯤ ꯏꯟꯀꯟꯚꯤꯅꯦꯟꯁ ꯂꯩꯕꯅꯣꯗꯤ ꯈꯪꯗ꯭ꯔꯦ꯫ ꯑꯗꯨꯒ ꯌꯥꯝꯅ ꯌꯥꯝꯅ ꯆꯦꯛꯁꯤꯟꯕꯗꯨꯗꯤ ꯋꯥꯠꯂꯦꯗꯅ꯫ ꯑꯗ ꯃꯁꯤꯗ ꯗꯣꯛꯇꯔ, ꯏꯟꯖꯤꯅꯤꯌꯥꯔ, ꯗꯣꯛꯇꯔ ꯀꯩ ꯀꯩ ꯃꯌꯥꯝꯁꯤꯡꯁꯦ ꯂꯣꯏꯅꯃꯛꯁꯤ ꯂꯩꯉꯥꯛꯄꯁꯨ ꯀꯩꯁꯨ ꯌꯥꯝꯅ ꯊꯋꯥꯏ ꯌꯥꯎꯅꯔꯤꯁꯦ, ꯃꯣꯏꯁꯨ ꯂꯣꯏ ꯌꯥꯎ ꯌꯥꯏꯅꯦ꯫ ꯑꯩ ꯏꯆꯥ ꯏꯁꯨꯁꯨ ꯁꯣꯛꯂꯛꯄ ꯌꯥꯏꯅꯦ꯫ ꯑꯗꯨꯅ ꯂꯣꯏꯅꯃꯛꯁꯤ ꯌꯦꯡꯉꯒ, ꯅꯨꯡꯉꯥꯏꯇꯕ ꯄꯥꯎꯅꯤ, ꯃꯇꯨꯡꯗ ꯇꯧꯕꯤꯗꯕꯁꯨ ꯐꯩꯀꯣ꯫ ꯑꯗꯣ ꯃꯁꯤꯃꯛꯁꯤ ꯇꯥꯕꯗꯁꯨ ꯑꯩꯈꯣꯏꯗ ꯅꯨꯡꯉꯥꯏꯇꯕ ꯄꯣꯛꯑꯦ꯫ ꯀꯩꯅꯣ ꯍꯥꯏꯗ ꯁꯣꯏꯗꯅ ꯖꯤꯔꯤꯒꯤꯁꯤꯁꯨ ꯄ꯭ꯔꯣꯕ꯭ꯂꯦꯝꯅꯦꯕ꯫ ꯄ꯭ꯔꯣꯕ꯭ꯂꯦꯝꯗꯤ ꯃꯣꯏꯅ ꯑꯩꯈꯣꯏ ꯄꯥꯁ ꯂꯧꯕ ꯆꯪꯉꯛꯄꯗꯣ, ꯑꯗꯨ ꯈꯛꯇꯅꯤ ꯁ꯭ꯀ꯭ꯔꯤꯅꯤꯡ ꯇꯧꯔꯤꯁꯦ꯫ ꯑꯗꯩ ꯈꯔ ꯆꯤꯡꯅꯕ ꯈꯔꯒ ꯑꯌꯥꯝꯕꯗꯤ ꯑꯗꯨꯝ ꯉꯝꯗ꯭ꯔꯦꯕ ꯇꯧꯕ꯫ ꯁꯤꯗꯁꯨ ꯈꯔ ꯑꯍꯦꯟꯕ ꯔꯤꯑꯦꯟꯐꯣꯔꯁꯃꯦꯟ ꯀꯣ, ꯑꯗꯒꯤ ꯌꯥꯝ ꯐꯖꯕ ꯃꯦꯅꯦꯖꯃꯦꯟ ꯑꯃ ꯇꯧꯔꯒ ꯇꯧꯕ ꯐꯩꯅ ꯈꯜꯂꯤ꯫ ꯃꯔꯨꯑꯣꯏꯅ ꯑꯅꯤꯁꯦ ꯁꯤꯗ ꯑꯩꯈꯣꯏꯒꯤ ꯑꯣꯏꯅꯗꯤ ꯌꯥꯝ ꯆꯦꯛꯁꯤꯟꯍꯟꯅꯤꯡꯉꯦ꯫ ꯍꯧꯖꯤꯛ ꯐꯥꯎꯕꯗꯗꯤ ꯑꯩꯈꯣꯏ ꯀꯩꯐꯥꯎ ꯇꯧꯗ꯭ꯔꯦ ꯍꯥꯏꯁꯤ ꯂꯩꯁꯤꯜꯂꯛꯑꯒꯗꯤ ꯂꯝꯅꯒ ꯄꯤꯛꯄꯅꯤꯅ ꯃꯤꯅꯒ ꯀꯨꯡꯅ ꯀꯨꯡꯅ ꯇꯥꯕ ꯃꯐꯝ ꯑꯇꯩ ꯇꯥꯗꯕꯅ ꯇꯥꯗꯕ ꯑꯣꯏꯔꯦꯀꯣ꯫ ꯂꯩꯕꯅꯤꯅ ꯅꯨꯡꯉꯥꯏꯇꯕ ꯄꯥꯎꯅꯤ, ꯆꯦꯛꯁꯤꯟꯍꯟꯅꯤꯡꯉꯦ ꯍꯥꯏꯁꯤꯅꯦ꯫ ꯋꯥꯟꯁ ꯁꯣꯛꯈ꯭ꯔꯒꯗꯤ ꯃꯅꯤꯄꯨꯔꯒꯁꯤꯗꯤ ꯌꯥꯝꯅ ꯄꯤꯛꯄ ꯂꯝ ꯑꯃꯅꯦ, ꯌꯥꯝꯅ ꯃꯥꯁ ꯗꯤꯁꯇ꯭ꯔꯛꯁꯟꯒꯨꯝꯕ ꯑꯗꯨꯝ ꯊꯣꯛꯄ ꯌꯥꯕꯖꯥꯠꯅꯦ꯫ ꯃꯥꯅꯦ꯫ ꯑꯗꯣ ꯃꯔꯛꯁꯤꯗ ꯑꯃꯨꯛ ꯑꯩꯈꯣꯏꯒꯤ ꯍꯣꯡꯉꯛꯏꯕ ꯃꯥꯂꯦꯝꯁꯤꯒꯤ ꯑꯏꯪ ꯑꯁꯥꯒꯤ ꯐꯤꯕꯝꯁꯤꯒ ꯀ꯭ꯂꯥꯏꯃꯦꯠ ꯆꯦꯟꯖꯁꯤ ꯑꯩꯈꯣꯏꯒꯤ ꯃꯁꯤꯒꯤ ꯆꯩꯊꯦꯡ ꯃꯥꯌꯣꯛꯅꯔꯤꯕꯅꯤꯅ, ꯑꯅꯧ ꯑꯅꯧꯕ ꯂꯥꯏꯅꯥ ꯃꯈꯜ, ꯂꯥꯏꯆꯠ ꯂꯥꯏꯑꯣꯡ ꯃꯌꯥꯝ ꯑꯁꯤ ꯌꯥꯝꯅꯁꯨ ꯁꯥꯊꯤꯕ, ꯂꯥꯌꯦꯡꯕꯗ ꯌꯥꯝꯅ ꯋꯥꯕ, ꯀꯟꯕꯗ ꯌꯥꯝꯅ ꯂꯨꯕ ꯃꯈꯜ ꯃꯈꯜꯒꯤ ꯊꯣꯛꯂꯛꯄꯁꯤ, ꯃꯁꯤ ꯍꯣꯡꯉꯛꯏꯕ ꯃꯥꯂꯦꯝꯒꯤ ꯑꯏꯪ ꯑꯁꯥꯒꯤ ꯐꯤꯕꯝꯁꯤꯒ ꯃꯁꯤꯅꯁꯨ ꯍꯦꯟꯅ ꯀꯩꯅꯣ ꯇꯧꯕ꯭ꯔꯥ, ꯃꯇꯦꯡ ꯄꯥꯡꯁꯤꯟꯕ꯭ꯔꯥ ꯍꯥꯏꯕꯁꯤꯅꯤ꯫ ꯀꯩꯒꯨꯝꯕ ꯈꯤꯇꯪ ꯊꯝꯕꯤꯌꯨ꯫ ꯌꯦꯁ, ꯑꯗꯨꯒꯤꯗꯤ ꯃꯥꯒꯤ ꯒ꯭ꯂꯣꯕꯦꯜ ꯋꯥꯔꯃꯤꯡꯁꯤꯗꯤ ꯁꯨꯞꯅꯇꯒꯤ ꯂꯥꯏꯅꯥ ꯇꯤꯟꯅꯥꯒꯤꯗ ꯅꯠꯇꯕꯗ ꯃꯥꯒꯤ ꯂꯧꯎ ꯁꯤꯡꯎꯗ ꯃꯥꯅ ꯏꯐꯦꯛ ꯇꯧꯗꯕ ꯑꯝꯇ ꯌꯥꯎꯗ꯭ꯔꯦ꯫ ꯍꯦꯜꯊꯇ, ꯂꯧꯎ ꯁꯤꯡꯎꯗ ꯇꯧꯗꯕ ꯂꯩꯇꯦꯗꯅ꯫ ꯑꯗꯨꯅ ꯃꯥꯂꯦꯝꯒꯤ ꯑꯣꯏꯅ ꯏꯀꯣꯅꯣꯃꯤꯁꯤ ꯍꯟꯊꯔꯛꯄꯁꯤ ꯇꯁꯦꯡꯕꯗꯤ ꯒ꯭ꯂꯣꯕꯦꯜ ꯋꯥꯔꯃꯤꯡꯅꯅꯦ ꯍꯥꯏꯕꯁꯨ ꯌꯥꯎꯔꯤꯅꯦꯕ꯫ ꯃꯔꯝꯗꯤ ꯀꯩꯅꯣꯗ ꯀꯨꯝꯁꯤ, ꯀꯨꯝ ꯀꯥꯡꯕ ꯍꯥꯏꯁꯤ ꯄꯣꯠ ꯆꯩ ꯊꯥꯗꯦꯗꯅ꯫ ꯃꯅꯤꯄꯨꯔꯃꯛꯇꯗ ꯍꯟꯗꯛ ꯑꯗꯨꯝ ꯍꯧꯈꯤꯕꯗꯨꯗ ꯑꯩꯈꯣꯏ ꯄꯣꯠ ꯆꯩ ꯊꯥꯕꯒꯤ ꯆꯥꯡ, ꯐꯧ ꯊꯣꯛꯄꯒꯤ ꯆꯥꯡ ꯚꯥꯔꯤꯗ ꯋꯥꯠꯂꯤꯁꯤꯁꯨ ꯃꯇꯝ ꯆꯥꯗꯅ ꯅꯣꯡ ꯆꯤꯡ ꯇꯥꯕ ꯈꯣꯠꯄꯗꯣ ꯑꯗꯨꯅꯁꯨꯅꯤꯅ꯫ ꯑꯗꯨꯅ ꯁꯨꯃꯥꯏꯅ ꯂꯩꯕꯁꯤꯅ ꯃꯔꯝ ꯑꯣꯏꯗꯅ ꯑꯩꯈꯣꯏꯒꯤ ꯃꯥꯒꯤ ꯑꯇꯣꯞ ꯑꯇꯣꯞꯄ ꯂꯥꯏꯅꯥ ꯃꯌꯥꯝ ꯑꯃ ꯁꯟꯗꯣꯛꯂꯝꯃꯣꯏ ꯍꯥꯏꯅꯤꯡꯉꯥꯏꯁꯨ ꯂꯩꯇꯦ꯫ ꯑꯗꯨꯅ ꯑꯗꯨꯒꯨꯝꯕꯁꯤꯡꯗꯨꯒꯤ ꯌꯦꯡꯉꯨꯔꯀꯥꯟꯗ ꯑꯩꯈꯣꯏꯅ ꯑꯅꯧ ꯑꯅꯧꯕ, ꯑꯁ, ꯌꯥꯝ ꯉꯛꯇ꯭ꯔꯣ? ꯍꯧꯖꯤꯛꯁꯦ ꯂꯥꯌꯦꯡꯕ ꯉꯝꯗꯕꯁꯤ ꯑꯌꯥꯝꯕ ꯂꯩꯄꯣꯟꯇꯦꯅ, ꯑꯦꯛꯁꯦꯞ ꯀꯦꯟꯁꯔ ꯅꯠꯇꯅ꯫ ꯀꯦꯟꯁꯔꯗꯨꯁꯨ ꯉꯜꯂꯤꯉꯩꯗ ꯃꯥꯒꯤ ꯁ꯭ꯇꯦꯖꯀꯤ ꯃꯇꯨꯡ ꯏꯟꯅ ꯑꯗꯨꯝ ꯀ꯭ꯌꯣꯔ ꯇꯧꯔꯤꯅꯦꯕ꯫ ꯑꯗ HIVꯁꯨ ꯀꯩꯁꯨ ꯅꯠꯇ꯭ꯔꯦꯗꯅ꯫ ꯍꯧꯖꯤꯛ ꯀꯩꯝ ꯈꯟꯅꯗ꯭ꯔꯦꯗꯅ꯫ ꯑꯗ ꯁꯤꯗ ꯈꯪꯍꯧꯗꯅ ꯂꯥꯏꯅꯥꯁꯦ ꯁꯠ ꯂꯥꯎ ꯁꯟꯗꯣꯔꯛꯑꯒ ꯕꯣꯝ ꯕꯣꯝ ꯇꯨꯗꯅ ꯃꯤꯁꯦ ꯄꯪꯁꯤ ꯁꯤꯕꯒꯁꯤꯁꯨ ꯌꯥꯝ ꯌꯥꯝ ꯉꯛꯄ ꯄꯣꯠ ꯑꯃꯅꯦꯕ꯫ ꯑꯗꯨꯅ ꯃꯁꯤꯒꯨꯝꯕ ꯃꯌꯥꯝꯁꯤ ꯁꯥꯏꯟꯁ ꯑꯦꯟ ꯇꯦꯛꯅꯣꯂꯣꯖꯤꯒꯤ ꯌꯥꯝ ꯑꯦꯗꯚꯥꯟꯁꯃꯦꯟ, ꯂꯝ ꯂꯝꯁꯤꯅ ꯀꯦꯃꯤꯀꯦꯜ ꯋꯥꯔꯐꯤꯌꯥꯔꯒꯤ ꯀꯔꯤꯒꯤ ꯁ꯭ꯇꯗꯤ ꯇꯧꯕ ꯂꯦꯞꯇꯅ ꯇꯧꯔꯛꯄ ꯈꯣꯠꯄ꯫ ꯍꯟꯗꯛꯃꯛꯇꯗ ꯑꯩꯈꯣꯏꯅ ꯄꯦꯄꯔꯗ ꯊꯦꯡꯅꯈꯤꯗꯅ, ꯑꯩꯈꯣꯏꯒꯤ ꯑꯀꯣꯏꯕ ꯅꯥꯏꯕꯔꯁꯤꯡꯁꯦ ꯂꯩꯔꯤꯕ ꯁ꯭ꯀꯣꯂꯔꯁꯤꯡꯁꯦ ꯃꯥꯏ ꯁꯦꯛꯄꯤꯒꯨꯝꯕꯁꯤꯡꯗ ꯔꯤꯁꯔꯆ ꯌꯥꯝ ꯀꯟꯅ ꯇꯧꯕ꯫ ꯁꯦꯛꯄꯤꯁꯤꯗ ꯃꯥꯏ ꯌꯥꯎꯔꯤꯕ, ꯃꯥꯅ ꯄꯨꯔꯤꯕ ꯚꯥꯏꯔꯁꯁꯤ ꯀꯩꯅꯣ, ꯑꯗꯒꯤ ꯃꯥꯒ ꯅꯛꯅꯕꯗ ꯂꯩꯔꯤꯕ, ꯍꯥꯏꯗꯤ ꯁꯦꯛꯄꯤ ꯌꯥꯝ ꯂꯩꯕ ꯖꯒꯥꯗꯨꯗ ꯂꯩꯕ ꯑꯀꯣꯏꯕ ꯂꯝꯁꯤꯡꯗ ꯀꯩꯗꯧꯏ ꯀꯥꯏꯅ ꯊꯤꯕꯒꯤ ꯍꯧꯖꯤꯛ ꯁꯥꯏꯟ ꯐꯥꯒꯠꯅꯕ ꯌꯥꯝ ꯇꯧꯔꯤꯗꯅ꯫ ꯗꯦꯠ ꯃꯤꯟꯁ ꯃꯥꯏ ꯀꯣꯔꯣꯅꯥ ꯚꯥꯏꯔꯁꯁꯤ ꯀꯃꯥꯏꯅ ꯇꯧꯕꯅꯣ ꯍꯥꯏꯕꯒꯤ ꯍꯧꯔꯛꯐꯝꯁꯤ ꯊꯤꯕꯒꯤ ꯑꯃꯁꯨ ꯂꯩꯔꯤꯕ꯫ ꯑꯗꯒꯤꯗꯤ ꯑꯃꯅ ꯑꯃꯨꯛ ꯑꯩꯈꯣꯏꯒꯤ ꯆꯥꯏꯅꯥꯗ ꯌꯥꯝ ꯆꯥꯅꯕ ꯑꯩꯈꯣꯏ ꯁꯥꯐꯨ ꯑꯣꯏꯅ ꯃꯣꯏꯒꯤ ꯉꯥꯒꯤ ꯃꯀꯨ ꯃꯥꯟꯕ ꯀꯔꯤ ꯀꯛꯆꯦꯡ ꯆꯥꯕ ꯑꯃ ꯂꯩꯗꯥꯏꯅꯦ? ꯑꯗꯨꯗꯒꯤ ꯇꯁꯦꯡꯅ ꯇꯧꯕ ꯑꯣꯏꯔꯝꯒꯗ꯭ꯔꯥ ꯍꯥꯏꯕꯁꯤꯗꯤ ꯍꯧꯖꯤꯛ ꯌꯥꯝ ꯀꯥ ꯍꯦꯟꯅ ꯊꯥꯖꯅꯔꯤꯕ꯫ ꯃꯔꯝꯗꯤ ꯃꯣꯏꯁꯤ ꯊꯣꯛꯂꯛꯏꯁꯤ ꯀꯩꯊꯦꯜ, ꯁꯥ ꯉꯥ ꯀꯛꯄ ꯀꯩꯊꯦꯜ ꯑꯃꯗꯒꯤ ꯍꯧꯔꯛꯄꯅꯦꯅ ꯂꯧꯕꯅꯤꯅ꯫ ꯂꯣꯏꯅꯃꯛꯁꯤ ꯁꯥꯁꯤꯡꯗꯨꯅ ꯑꯅꯥꯕꯒꯤ, ꯑꯩꯈꯣꯏꯒꯤ ꯂꯥꯏꯅꯥ ꯄꯨꯕ ꯕꯤꯌꯔꯔ ꯑꯣꯏꯅ ꯂꯥꯛꯄꯒꯁꯦ ꯍꯧꯖꯤꯛꯀꯤ ꯅꯪꯒꯤ ꯀ꯭ꯂꯥꯏꯃꯦꯠ ꯆꯦꯟꯖꯁꯤꯒꯤ ꯂꯥꯛꯏꯕ ꯄꯣꯠꯁꯤꯡꯁꯤꯅꯁꯨ ꯃꯣꯏꯗ ꯑꯣꯏꯍꯜꯂꯝꯃꯣꯏ ꯍꯥꯏꯅꯤꯡꯉꯥꯏ ꯂꯩꯇꯦ꯫ ꯑꯗꯨꯒꯤ ꯆꯦꯟꯖꯇꯣꯀꯣ꯫ ꯄꯥꯝꯕꯤꯗ, ꯁꯥꯗ ꯑꯅꯧ ꯑꯅꯧꯕ ꯂꯥꯏꯅꯥ ꯇꯤꯟꯅꯥ ꯃꯌꯥꯝ ꯑꯃ, ꯑꯩꯈꯣꯏꯒꯤ ꯑꯏꯪ ꯑꯁꯥꯒꯤ ꯈꯜ ꯀꯥꯏꯔꯛꯄ ꯃꯌꯥꯝꯁꯤꯗꯒꯤ ꯑꯗꯨꯝ ꯊꯣꯛꯂꯛꯄ ꯃꯌꯥꯝꯁꯨ ꯌꯥꯎꯔꯤ꯫ ꯑꯗꯣ ꯑꯇꯣꯞꯄ ꯄꯥꯎ ꯑꯃꯃꯨꯛ ꯂꯧꯈꯠꯂꯕꯗ ꯑꯣꯖꯥ, ꯑꯣꯖꯥꯁꯤꯡꯅ ꯆꯪꯁꯤꯜꯂꯛꯄ ꯈꯣꯡꯖꯪ ꯀꯟꯁꯤꯜꯂꯛꯀꯗꯧꯔꯤ ꯍꯥꯏꯕ ꯄꯥꯎ ꯑꯃ ꯌꯥꯎꯔꯤ꯫ ꯀꯨꯏꯔꯕ ꯑꯩꯈꯣꯏꯒꯤ ꯏꯁꯨꯅꯤ ꯃꯁꯤ, ꯐꯦꯒꯣꯛꯇꯥ, ꯑꯃꯛꯇꯥ, ꯀꯣꯇꯥ, then ꯔꯥꯝꯁꯥ SSAꯒꯤ ꯃꯌꯥꯝ ꯑꯁꯤꯒꯤ ꯏꯍꯧꯁꯤ ꯃꯇꯝ ꯀꯨꯏꯅꯗꯒꯤ ꯆꯪꯁꯤꯜꯂꯛꯑꯦ꯫ ꯍꯟꯗꯛꯀꯤꯁꯤꯗ ꯈꯪꯀꯟ ꯀꯟꯁꯤꯜꯂꯛꯄꯒꯤ ꯃꯃꯤ ꯑꯃ ꯑꯩꯈꯣꯏꯅ ꯎꯕ ꯐꯪꯉꯦ꯫ ꯍꯧꯖꯤꯛ ꯀꯣꯂꯦꯖꯁꯤꯡꯗ ꯀ꯭ꯂꯥꯁ ꯕꯣꯏꯀꯣꯠ ꯇꯧꯕ ꯈꯣꯠꯄ, ꯂꯣꯏꯅꯅ ꯄꯥꯡꯊꯣꯛꯀꯗꯧꯔꯤꯕ ꯀ꯭ꯂꯥꯁ 10 ꯑꯃꯗꯤ 12ꯀꯤ ꯄꯔꯤꯈꯥꯗ ꯑꯦꯛꯖꯥꯝ ꯗ꯭ꯌꯨꯇꯤ ꯂꯧꯗꯕ ꯈꯣꯠꯇꯕ ꯃꯌꯥꯝ ꯑꯃ ꯌꯥꯎꯔꯤ꯫ ꯃꯁꯤ ꯇꯁꯦꯡꯅ ꯃꯇꯝ ꯆꯥꯅ ꯂꯣꯏꯁꯤꯟꯗ꯭ꯔꯒꯗꯤ ꯌꯥꯝꯅ ꯑꯩꯈꯣꯏꯒꯤ ꯏꯖꯨꯀꯦꯁꯟꯒꯤ ꯁꯦꯛꯇꯔꯗ ꯑꯗꯨꯛꯀꯤ ꯃꯇꯤꯛ ꯃꯍꯩꯔꯣꯏꯁꯤꯡꯒꯤ ꯃꯍꯩ ꯃꯁꯤꯡ ꯇꯝꯕꯗ ꯌꯥꯝꯅ ꯆꯥꯎꯅ ꯑꯀꯥꯏꯕ ꯂꯥꯛꯀꯗꯕ, ꯄ꯭ꯂꯁ ꯃꯁꯤꯅ ꯍꯌꯦꯡ ꯖꯦꯅꯦꯔꯦꯁꯟ ꯑꯃꯗ ꯌꯥꯝ ꯁꯣꯛꯍꯜꯂꯛꯀꯗꯕ ꯍꯥꯏꯕ ꯇꯥꯔꯦ꯫ ꯑꯣꯖꯥꯁꯤꯡꯒꯤ ꯑꯆꯧꯕ ꯊꯧꯗꯥꯡ ꯑꯃ ꯌꯥꯎꯔꯤꯕꯅꯤ ꯈꯨꯟꯅꯥꯏꯁꯦ ꯁꯦꯝꯕꯗ꯫ ꯑꯗ ꯀꯩ ꯋꯥꯐꯝ ꯊꯝꯕꯤꯅꯤꯡꯉꯤ? ꯁꯔꯀꯥꯔꯅꯁꯨ ꯃꯈꯣꯏꯒꯤ ꯉꯝꯕ ꯂꯩ, ꯉꯝꯗꯕ ꯂꯩꯇꯦ ꯍꯥꯏꯕ, ꯉꯝꯕ ꯉꯝꯗꯕꯁꯨ ꯃꯈꯣꯏꯒꯤꯁꯨ ꯂꯩꯌꯦꯅ ꯐꯣꯡꯗꯣꯛꯂꯤ꯫ ꯀꯩ ꯊꯝꯕꯤꯅꯤꯡꯉꯤ? ꯁꯔꯀꯥꯔꯅ ꯑꯦꯁꯨꯔꯦꯟꯁ ꯄꯤꯕꯁꯦ ꯌꯥꯝ ꯌꯥꯝ ꯄꯤꯔꯒ ꯁꯨꯝ ꯇꯧꯔꯛꯇꯕꯁꯤꯗ ꯑꯔꯣꯏꯕ ꯈꯣꯡꯒꯥꯎꯅꯦ ꯍꯥꯏꯇꯥꯔꯦ꯫ ꯑꯗꯣ ꯑꯣꯖꯥꯁꯤꯡꯒꯤꯗꯤ ꯀꯔꯤꯗꯤ ꯎꯄꯥꯏ ꯂꯩ? ꯃꯣꯏꯗꯤ ꯄꯔꯤꯈꯥꯗ ꯅꯠꯇ꯭ꯔꯗꯤꯀꯣ꯫ ꯑꯉꯥꯡꯁꯤꯡꯒꯤ ꯄꯔꯤꯈꯥ ꯊꯥꯕꯗꯨꯗ ꯁꯦ, ꯄꯔꯤꯈꯥ ꯇꯧꯕꯗꯨꯁꯨ ꯀꯣꯏꯁꯟ ꯁꯦꯝꯕꯁꯨ ꯑꯣꯖꯥꯅꯤ, ꯏꯟꯚꯤꯖꯤꯂꯦꯇꯔ ꯇꯥꯗꯣꯏꯁꯨ ꯑꯣꯖꯥꯅꯤ, ꯀꯣꯏꯁꯟ ꯌꯦꯡꯗꯣꯏꯁꯨ, ꯆꯦ ꯌꯦꯡꯗꯣꯏꯁꯨ ꯑꯣꯖꯥꯅꯤ꯫ ꯑꯗꯨꯅ ꯁꯤꯒꯤꯁꯤꯡꯁꯤꯗ ꯑꯣꯖꯥꯅ ꯁ꯭ꯋꯥꯏ ꯃꯇꯥꯡꯁꯤꯗ ꯃꯨꯛꯄꯁꯦ ꯑꯣꯖꯥꯁꯤꯡꯒꯤ ꯌꯥꯝ ꯆꯠꯅꯕꯤꯅꯦꯕ꯫ ꯁꯤ ꯅꯠꯇ꯭ꯔꯗꯤ ꯃꯣꯏ ꯃꯨꯛꯅꯤꯡꯉꯥꯏꯁꯨ ꯂꯩꯖꯗꯕ꯫ ꯑꯗ ꯁꯤ ꯇꯧꯔꯦ, ꯑꯗꯣ ꯍꯥꯟꯅꯗꯒꯤ ꯍꯧꯅ ꯄꯤꯔꯅꯤ, ꯄꯤꯔꯅꯤꯅ ꯍꯥꯏꯗ ꯄꯤꯗ꯭ꯔꯦꯅ꯫ ꯑꯗꯣ ꯍꯟꯗꯛꯇꯤ ꯄꯔꯤꯈꯥ ꯕꯣꯏꯀꯣꯠ ꯇꯧꯕ ꯂꯣꯏ ꯇꯧꯔꯛꯀꯅꯤ ꯍꯥꯏꯁꯤꯗ ꯀꯥꯏꯗꯣꯏꯗꯤ ꯇꯁꯦꯡꯅ ꯁꯔꯀꯥꯔꯒ ꯌꯥꯁꯟꯅꯕ ꯑꯃ ꯄꯨꯔꯛꯇ꯭ꯔꯗꯤꯅꯦ, ꯑꯉꯥꯡꯁꯤꯡꯒꯤ ꯄꯔꯤꯈꯥ ꯊꯦꯡꯊꯔꯛꯄ, ꯆꯦ ꯌꯦꯡꯕ ꯊꯦꯡꯊꯔꯛꯄ, ꯍꯥꯏꯗꯣꯛꯄ ꯊꯦꯡꯊꯔꯛꯄ ꯍꯥꯏꯁꯦ ꯃꯄꯥꯟ ꯅꯨꯡꯄꯥꯟ ꯆꯠꯅꯤꯡꯕ 12ꯀꯤ ꯑꯉꯥꯡꯁꯤꯡꯗꯗꯤ ꯄ꯭ꯔꯣꯕ꯭ꯂꯦꯝ ꯊꯤ ꯑꯣꯏꯗꯣꯏꯅꯦꯕ꯫ 10ꯗꯤ ꯈꯔ ꯐꯔꯤꯕꯀꯣ꯫ ꯑꯗꯨꯅ ꯃꯁꯤꯗ ꯁꯔꯀꯥꯔꯅ ꯑꯃꯨꯛ ꯁꯤꯒꯤꯁꯤ, ꯁꯤꯒꯤ ꯑꯋꯥꯕ ꯄꯣꯠꯂꯨꯝꯁꯦ ꯃꯁꯤ ꯁꯥꯇ꯭ꯔꯁꯤꯡꯗ ꯂꯩꯍꯜꯂꯔꯣꯏ, ꯅꯨꯡꯉꯥꯏꯍꯜꯂꯔꯣꯏꯅ ꯃꯣꯏꯅ ꯑꯃꯨꯛ ꯑꯦꯁꯨꯔꯦꯟꯁ ꯑꯃꯨꯛ ꯄꯤꯕꯗꯅꯦ, ꯊꯥꯖꯔꯔꯣꯏꯕ꯫ ꯑꯗꯨꯅ ꯍꯥꯟꯅꯗꯒꯤ ꯁꯨꯝ ꯄꯤꯔ ꯄꯤꯔ ꯍꯦꯟꯃꯟ ꯄꯤꯃꯟꯗꯅꯀꯣ꯫ ꯑꯗꯨꯅ ꯍꯧꯖꯤꯛ ꯂꯩꯔꯤꯕꯁꯤꯗ ꯁꯔꯀꯥꯔꯒꯤ ꯃꯥꯏꯀꯩꯗꯒꯤꯁꯨ ꯏꯀꯣꯅꯣꯃꯤꯒꯤꯗꯤ ꯕ꯭ꯔꯦꯛꯗꯥꯎꯟꯁꯤ ꯏꯟꯗꯤꯌꯥꯒꯤꯗꯤ ꯑꯣꯚꯔꯑꯣꯜ ꯂꯣꯏꯔꯦ꯫ ꯑꯩꯈꯣꯏꯅ ꯏꯟꯗꯤꯌꯥꯒꯤꯁꯦ ꯍꯥꯏꯗꯣꯛꯇ ꯇꯧꯔꯤꯅꯦꯕ꯫ ꯏꯟꯗꯤꯌꯥꯗ ꯏꯌꯥꯔꯇꯦꯜ ꯑꯣꯏꯒꯦꯔꯥ, BSNL ꯑꯣꯏꯒꯦꯔꯥ, ꯏꯌꯥꯔꯁꯦꯜꯒꯗꯤ ꯃꯨꯠꯈ꯭ꯔꯦꯅ꯫ ꯑꯗꯒꯤ ꯏꯌꯥꯔꯋꯦꯁ ꯑꯣꯏꯒꯦꯔꯥ, ꯏꯟꯗꯤꯌꯟ ꯑꯦꯌꯔꯂꯥꯏꯟꯁ ꯑꯣꯏꯒꯦꯔꯥ, ꯏꯟꯗꯤꯒꯣ ꯑꯣꯏꯒꯦꯔꯥ, ꯖꯦꯠ ꯑꯣꯏꯒꯦꯔꯥ, ꯃꯨꯠꯄꯁꯨ ꯌꯥꯎꯔꯦꯅ꯫ ꯑꯗꯒꯤꯗꯤ ꯃꯥꯔꯨꯇꯤ, ꯏꯚꯟ ꯃꯥꯔꯨꯇꯤꯁꯦ, ꯃꯥꯔꯨꯇꯤ ꯐꯥꯎꯕ ꯍꯧꯖꯤꯛ ꯁꯕꯅꯥꯁꯅꯦ꯫ ꯄ꯭ꯔꯣꯒ꯭ꯔꯦꯁꯤꯞ ꯂꯩꯈ꯭ꯔꯕ, ꯌꯥꯝꯅ ꯀꯩꯅꯣ ꯑꯣꯏꯈ꯭ꯔꯕꯁꯤ, ꯅꯤꯌꯔꯂꯤ 50 ꯂꯥꯛꯁ, 50 ꯀ꯭ꯔꯣꯔ ꯍꯥꯏꯕ ꯃꯥꯜꯂꯦ꯫ ꯍꯧꯖꯤꯛꯁꯦ ꯄꯣꯠꯁꯦ ꯑꯃꯠꯇ ꯍꯦꯛꯇ ꯂꯦꯡꯗꯗꯅ ꯂꯩꯌꯦꯕ꯫ ꯑꯗꯩ ONGC ꯁꯦꯟ ꯇꯣꯡꯈ꯭ꯔꯕ ꯀꯩꯅꯣꯅꯤꯗꯅ, ꯃꯥꯁꯨ ꯄꯩꯁꯥ ꯃꯥꯡꯊꯔꯦꯅ꯫ ꯔꯦꯜꯋꯦ ꯁ꯭ꯇꯦꯁꯟ ꯃꯉꯥ ꯌꯣꯟꯗꯣꯏ ꯀꯟꯅ ꯇꯧꯔꯤ ꯍꯧꯖꯤꯛ ꯄ꯭ꯔꯥꯏꯚꯦꯠꯇꯀꯣ꯫ ꯑꯗꯨꯅ ꯂꯣꯏꯅꯃꯛ ꯌꯦꯡꯀꯥꯟꯗ ꯁꯤꯒꯤ ꯏꯀꯣꯅꯣꯃꯤ ꯕ꯭ꯔꯦꯛꯗꯥꯎꯟꯁꯤꯗꯀꯣ, ꯑꯩꯈꯣꯏꯒꯤ ꯁ꯭ꯇꯦꯠꯅ ꯑꯃꯨꯛ ꯅꯤꯔꯒ ꯑꯃꯨꯛ ꯍꯤꯡꯕꯅꯤꯗꯅ꯫ ꯑꯗ ꯁ꯭ꯇꯦꯠꯀꯤ ꯑꯣꯏꯅꯁꯨ ꯃꯥꯒꯤ ꯀꯔꯝꯕ ꯃꯑꯣꯡꯗ ꯄꯤꯒꯗꯣꯏꯅꯣ ꯁꯤꯁꯨ ꯌꯥꯝ ꯂꯥꯏꯕ ꯅꯠꯇꯕ꯫ ꯑꯗꯒꯤ ꯑꯩꯈꯣꯏꯒꯤ ꯁ꯭ꯇꯦꯠꯀꯤ ꯑꯣꯏꯅ ꯂꯩꯉꯥꯛꯏꯕ ꯃꯌꯥꯝꯁꯤꯡꯁꯤꯅꯁꯨ ꯐꯥꯏꯅꯥꯟꯁꯤꯌꯦꯜ ꯃꯦꯅꯦꯖꯃꯦꯟ ꯑꯗꯨꯒ ꯐꯥꯏꯅꯥꯟꯁꯤꯌꯦꯜ ꯀꯩꯅꯣꯁꯤ ꯌꯥꯝ ꯐꯖꯅ ꯍꯩꯔꯒꯗꯤ, ꯔꯤꯒꯨꯂꯦꯁꯟꯁꯤ ꯐꯖꯅ ꯇꯧꯔꯒꯗꯤ ꯄ꯭ꯔꯣꯕ꯭ꯂꯦꯝ ꯅꯠꯇꯕ꯫ ꯑꯗꯨꯅ ꯁꯤꯒꯤ ꯊꯧꯔꯤ ꯆꯤꯡꯅꯕꯁꯤꯗ ꯁꯔꯀꯥꯔꯅ ꯑꯦꯁꯨꯔꯦꯟꯁ ꯄꯤꯔꯦ, ꯊꯥꯖꯔꯣꯏꯗꯣꯔꯤ, ꯁꯨꯝ ꯁꯨꯝ ꯇꯧꯔꯕꯅꯤꯅꯀꯣ꯫ ꯑꯣꯖꯥꯁꯤꯡꯅ ꯃꯔꯣꯟ ꯑꯃ ꯀꯟꯅ ꯇꯛꯁꯤꯜꯂꯛꯏꯀꯣ꯫ ꯑꯣꯖꯥꯁꯨ ꯀꯠꯊꯣꯛꯄ ꯌꯥꯕ ꯀꯠꯊꯣꯛꯏ ꯍꯥꯏꯔꯛꯏ꯫ ꯍꯥꯟꯅꯁꯨ ꯑꯩꯈꯣꯏ ꯌꯦꯡꯉꯒ ꯑꯗꯨꯝ ꯇꯣꯛꯈ꯭ꯔꯦ, ꯑꯃꯁꯨ ꯇꯣꯛꯈ꯭ꯔꯦ, ꯍꯟꯗꯛꯇꯤ ꯎꯄꯥꯏ ꯂꯩꯇꯦ ꯍꯥꯏꯔꯦ꯫ ꯑꯗꯨꯅ ꯏꯃꯥꯡꯗ ꯃꯥꯡꯅꯤꯡꯉꯥꯏꯒꯤ ꯃꯑꯣꯡ ꯂꯩꯕꯁꯤꯗ ꯈ꯭ꯋꯥꯏꯗꯒꯤ ꯃꯔꯨ ꯑꯣꯏꯕ ꯂꯥꯛꯏꯁꯤꯗꯤ ꯕꯣꯜꯁꯤ now the ball is in the court of the government ꯀꯣ꯫ ꯑꯗꯨ ꯒꯚꯔꯟꯃꯦꯟꯠꯅ ꯐꯖꯅ ꯈꯟꯅꯔꯒ ꯇꯧꯕꯤꯐꯝ ꯊꯣꯛꯄ ꯑꯃ ꯇꯧꯍꯧꯗ꯭ꯔꯒꯗꯤ ꯑꯉꯥꯡꯁꯤꯡꯗ ꯑꯀꯥꯏꯕ ꯂꯩꯒꯗ꯭ꯔꯥ ꯍꯥꯏꯅ ꯆꯤꯡꯅꯕ ꯂꯩ꯫ ꯍꯌꯦꯡ ꯍꯪꯆꯤꯠꯇ ꯉꯥꯏꯔꯦ ꯀ꯭ꯂꯥꯁ ꯊꯥꯗꯣꯏꯁꯤ꯫ ꯋꯥꯟꯁ ꯑꯃꯨꯛꯄꯨ ꯁ꯭ꯇꯦꯞ ꯑꯃꯕꯨ ꯀꯩꯅꯣ ꯇꯧꯈ꯭ꯔꯒꯗꯤ, ꯀꯥꯏꯈ꯭ꯔꯒꯗꯤ ꯃꯊꯪ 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 ꯆꯦꯟ ꯔꯤꯌꯦꯛꯁꯟ ꯑꯗꯨꯝ ꯁꯣꯏꯔꯛꯀꯗꯣꯏꯅꯦ꯫ ꯑꯗꯨꯅ ꯃꯔꯛꯁꯤꯗ ꯑꯃꯨꯛ ꯑꯉꯥꯡꯁꯤꯡꯒꯤ ꯄꯔꯤꯈꯥꯁꯤ ꯅꯛꯁꯜꯂꯛꯂꯤꯅ, ꯃꯍꯩꯔꯣꯏꯁꯤꯡꯒꯤ ꯑꯣꯏꯕ ꯃꯈꯣꯏꯒꯤ ꯑꯦꯛꯖꯥꯝ ꯄ꯭ꯔꯤꯄꯦꯔꯦꯁꯟ, ꯃꯈꯣꯏꯗ ꯑꯦꯛꯖꯥꯝ ꯃꯌꯥꯗ ꯇꯦꯟꯁꯟ, ꯑꯦꯛꯖꯥꯝ ꯐꯤꯚꯔꯒꯨꯝꯕ ꯂꯩꯇꯅꯕ ꯀꯔꯤ ꯀꯔꯤ ꯀꯔꯝꯕ ꯃꯑꯣꯡꯗ ꯇꯧꯍꯟꯅꯤꯡꯉꯤ ꯑꯣꯖꯥ, ꯌꯥꯝ ꯁꯝꯂꯞꯅ? ꯄꯔꯤꯈꯥꯒꯤ ꯇꯦꯟꯁꯟꯒꯤ ꯃꯇꯥꯡꯁꯤꯗꯗꯤ, ꯖꯦꯟꯇꯜ, ꯑꯩꯈꯣꯏꯒꯤ ꯑꯉꯥꯡ ꯑꯌꯥꯝꯕꯗꯤ ꯀꯩꯁꯨ ꯂꯩ ꯄꯣꯟꯇꯦꯗ꯫ ꯍꯥꯏꯕꯗꯤ ꯂꯥꯏꯔꯤꯛ ꯏꯄꯥ ꯄꯥꯗꯕ ꯑꯉꯥꯡꯁꯤꯡ, ꯊꯣꯛ ꯊꯣꯛꯄ ꯇꯧꯔꯅꯦꯅ ꯈꯟꯕ ꯑꯉꯥꯡꯁꯤꯡꯗꯣ, ꯃꯣꯏꯗꯗꯤ ꯄꯔꯤꯈꯥꯒꯤ ꯇꯦꯟꯁꯟ ꯀꯔꯤꯝ ꯂꯩ ꯄꯣꯟꯇꯦ꯫ ꯊꯥꯔꯒꯦ ꯁꯤꯗꯅꯦꯕ꯫ ꯑꯗꯩ ꯃꯌꯥꯏ ꯑꯣꯏꯕ, ꯃꯣꯗꯔꯦꯠ ꯑꯣꯏꯕ ꯀꯥꯡꯕꯨ ꯍꯥꯏꯐꯦꯠ ꯑꯩꯅ ꯄꯥꯖꯔꯤꯕꯁꯤꯅ ꯑꯗꯨꯝ ꯄꯥꯁ ꯇꯧꯔ ꯂꯣꯏꯔꯦ, ꯑꯩ ꯑꯁꯥ ꯅꯨꯡꯁꯥꯁꯨ ꯌꯥꯝ ꯂꯩꯕ ꯅꯠꯇꯦ, ꯀꯩꯗꯧꯅꯤꯒꯦ, ꯑꯩꯗꯤ ꯑꯩ ꯍꯩꯅꯕ ꯊꯕꯛꯇ ꯁꯨꯔꯒꯦ ꯍꯥꯏꯕ ꯈꯔ ꯌꯥꯝꯅ ꯆꯝꯅ ꯏꯔꯥꯏ ꯂꯥꯏꯅ ꯂꯩꯕ ꯑꯉꯥꯡꯁꯨ ꯂꯩ꯫ ꯃꯣꯏꯁꯨ ꯇꯦꯟꯁꯟ ꯂꯩꯇꯦ, ꯃꯣꯏꯁꯨ ꯑꯗꯨꯝ ꯅꯨꯡꯉꯥꯏ꯫ ꯍꯣꯏ, ꯉꯁꯥꯏꯒꯤ ꯑꯀꯣꯟꯕꯒꯤ ꯒ꯭ꯔꯨꯞꯇꯨꯒꯤ ꯇꯦꯟꯁꯟꯁꯤꯗꯤ ꯍꯌꯦꯡ ꯏꯟꯚꯤꯖꯤꯂꯦꯇꯔ ꯐꯠꯂꯝꯗ꯭ꯔꯗꯤ ꯄ꯭ꯔꯣꯕ꯭ꯂꯦꯝ ꯑꯣꯏꯔꯦ꯫ ꯃꯣꯏ ꯇꯦꯟꯁꯟꯗꯤ ꯑꯗꯨꯗ ꯃꯉꯥꯏꯔꯦꯕ꯫ ꯇꯦꯟꯁꯟ ꯌꯥꯝ ꯂꯩꯔꯤꯁꯤꯗꯤ ꯃꯃꯥ ꯃꯄꯥꯁꯤꯡꯅ ꯄ꯭ꯔꯦꯁꯔ ꯌꯥꯝ ꯀꯟꯅ ꯄꯤꯕ ꯑꯉꯥꯡꯁꯦ꯫ ꯑꯗꯨ ꯇꯧꯗ ꯌꯥꯔꯣꯏ, ꯑꯗꯥ ꯇꯧꯗ ꯌꯥꯔꯣꯏ, ꯑꯗꯨ ꯅꯪ ꯃꯤꯅ ꯑꯗꯨ ꯍꯦꯜꯍꯟꯕ ꯌꯥꯔꯣꯏ, ꯃꯥꯔꯛꯁꯦ ꯑꯗꯨ ꯐꯪꯗꯕ ꯌꯥꯔꯣꯏ ꯀꯥꯏꯅ꯫ ꯑꯗꯩ ꯁ꯭ꯀꯨꯜ ꯁ꯭ꯀꯨꯜꯅꯒ ꯃꯣꯏ ꯄꯩꯁꯥꯒ ꯄꯤꯗꯅ, ꯃꯦꯇ꯭ꯔꯤꯛ ꯄꯔꯤꯈꯥꯒ ꯍꯥꯏꯗꯣꯔꯛꯄꯗꯒ ꯂꯧꯔꯨꯕ ꯂꯩꯗꯅ꯫ ꯑꯗꯩ ꯑꯉꯥꯡ ꯈꯔ ꯈꯔ ꯐꯕꯉꯩ ꯃꯣꯏꯅ ꯇ꯭ꯌꯨꯁꯟꯒ ꯌꯥꯝ ꯇꯧꯗꯅ ꯄ꯭ꯔꯦꯁꯔꯁꯦ ꯌꯥꯝ ꯁꯥꯊꯤꯅ ꯄꯤꯕ ꯂꯩꯔꯤꯕ꯫ ꯌꯥꯝ ꯆꯥꯎꯅ ꯌꯥꯝ ꯆꯥꯎꯅ ꯑꯦꯛꯁꯄꯦꯛꯇꯦꯁꯟ ꯌꯥꯝ ꯆꯥꯎ ꯂꯩꯕꯁꯦ꯫ ꯀꯩꯒꯤꯅꯣꯗ ꯃꯣꯏꯗꯤ ꯑꯐꯕ ꯑꯉꯥꯡ ꯄꯣꯖꯤꯁꯟꯒ ꯂꯦꯞꯄ ꯌꯥꯎꯔꯗꯤ ꯃꯤꯡ ꯆꯟꯕ ꯌꯥꯝ ꯍꯦꯜꯂꯤꯅ꯫ ꯑꯩꯈꯣꯏ ꯆꯠꯅꯕꯤꯁꯤꯁꯨ ꯃꯑꯣꯡ ꯑꯃꯅꯤ꯫ ꯑꯗꯨꯃꯥꯏꯅ ꯇꯧꯕꯅꯤꯅ ꯃꯣꯏꯗꯤ ꯑꯉꯥꯡꯁꯤ ꯂꯥꯏꯔꯤꯛ ꯌꯥꯝꯅ ꯄꯣꯖꯤꯁꯟꯒ ꯂꯦꯞꯄꯁꯤ ꯊꯑꯣꯏꯅ ꯌꯥꯎꯗꯕ ꯁꯨꯡꯌꯥ ꯌꯥꯗꯕꯗꯧꯅ ꯇꯧꯕ, ꯑꯗꯨꯒꯤ ꯄ꯭ꯔꯦꯁꯔ ꯄꯤꯕ ꯑꯉꯥꯡ ꯃꯌꯥꯝ ꯂꯩꯔꯤꯕ꯫ ꯃꯗꯨꯒꯤ ꯑꯉꯥꯡ ꯁꯔꯨꯛ ꯑꯍꯨꯝꯁꯤꯒꯤ, ꯍꯥꯏꯗꯤ ꯃꯥꯒꯤ ꯑꯉꯥꯡ ꯃꯈꯜ ꯑꯍꯨꯝꯁꯤꯒꯤ ꯈ꯭ꯋꯥꯏ ꯃꯊꯛꯇ ꯂꯩꯔꯤꯁꯦ, ꯃꯁꯤꯡ ꯌꯥꯝꯗꯕ ꯀꯥꯡꯕꯨꯁꯤꯅꯦꯕ ꯌꯥꯝ ꯋꯥꯔꯤꯁꯦ, ꯌꯥꯝ ꯋꯥꯔꯤꯁꯦ꯫ ꯑꯗ ꯀꯔꯤꯒꯤ ꯋꯥꯔꯤꯅꯣ ꯍꯥꯏꯔꯗꯤ ꯃꯃꯥ ꯃꯄꯥꯅ ꯄ꯭ꯔꯦꯁꯔ ꯄꯤꯕꯩꯅꯦꯕ꯫ ꯃꯣꯏꯒꯤꯁꯨ ꯂꯩꯖꯔꯝꯒꯅꯤꯀꯣ, ꯃꯥꯒꯤ ꯑꯦꯝꯕꯤꯁꯟ, ꯃꯥꯒꯤ ꯑꯦꯝ, ꯑꯗꯩ ꯃꯥꯒꯤ ꯇꯧꯖꯅꯤꯡꯕꯁꯨ ꯂꯩꯔꯝꯒꯅꯤ꯫ ꯑꯗꯨ ꯐ꯭ꯔꯤꯂꯤ ꯇꯧꯍꯜꯂꯒꯗꯤ ꯐꯪꯕ ꯐꯪꯗꯕ ꯃꯉꯣꯟꯗ ꯊꯣꯛ ꯅꯨꯡꯉꯥꯏꯔꯣꯏꯕ꯫ ꯃꯣꯏ ꯌꯥꯝ ꯅꯨꯡꯉꯥꯏꯇ꯭ꯔꯤꯁꯦ ꯄ꯭ꯔꯦꯁꯔ ꯇꯧꯕ, ꯑꯗꯒꯤ ꯍꯦꯛꯇ ꯇꯧꯗ ꯌꯥꯔꯣꯏꯗꯧꯅ ꯁꯥꯎꯕꯗꯧꯅꯒ ꯏꯟꯅꯗ꯭ꯔꯒ ꯇꯧꯕꯒꯤ ꯄꯣꯠ ꯑꯃ ꯂꯩꯕꯁꯦ, ꯁꯤꯗꯗꯤ ꯃꯣꯏ ꯃꯃꯥ ꯃꯄꯥꯁꯨ ꯀꯤꯕ, ꯑꯗꯨꯗꯅ ꯁꯨꯏꯁꯥꯏꯗꯀ ꯇꯧꯕ ꯌꯥꯎꯔꯤꯁꯦ꯫ ꯑꯗꯨꯅ ꯑꯩꯅ ꯈꯟꯖꯕꯗ ꯑꯉꯥꯡꯁꯤꯡꯁꯤꯗꯤ ꯌꯥꯔꯤꯉꯩꯗꯤ ꯑꯩꯈꯣꯏꯒꯤ ꯑꯉꯥꯡ ꯂꯣꯏꯅꯃꯛꯁꯤ ꯗꯣꯛꯇꯔ, ꯏꯟꯖꯤꯅꯤꯌꯥꯔ, IAS officer ꯑꯣꯏꯕ ꯌꯥꯕ ꯍꯧꯅꯗꯦ, ꯅꯠꯇ꯭ꯔꯥ? ꯑꯗꯨꯒ ꯑꯉꯥꯡ ꯈꯨꯗꯤꯡꯃꯛꯇꯗꯤ ꯃꯥꯒꯤ ꯃꯁꯥꯒꯤ ꯃꯤ ꯑꯣꯏꯖꯕ ꯌꯥꯕ ꯃꯥꯒꯤ ꯍꯩꯅꯖꯕ ꯃꯒꯨꯟ ꯑꯃ ꯂꯣꯏ ꯌꯥꯎꯔꯛꯀꯅꯦꯕ꯫ ꯄꯣꯛꯄꯗꯩ ꯂꯣꯏ ꯄꯣꯛꯄꯗ ꯂꯣꯏ ꯌꯥꯎꯔꯛꯀꯅꯦꯕ꯫ ꯃꯗꯨ ꯑꯩꯈꯣꯏꯅ ꯑꯦꯛꯁꯄ꯭ꯂꯣꯔ ꯇꯧꯕ ꯆꯪꯉꯤ꯫ ꯑꯦꯛꯁꯄ꯭ꯂꯣꯔ ꯇꯧꯕ ꯆꯪꯉꯤ꯫ ꯑꯗꯨꯒ ꯑꯩꯈꯣꯏꯅ ꯑꯉꯥꯡꯁꯤꯡꯗ ꯑꯦꯛꯁꯄꯦꯛ ꯇꯧꯕꯒꯤ ꯃꯍꯨꯠꯇꯅꯦ, ꯑꯩꯅ ꯄꯥꯝꯕ ꯄꯣꯠ ꯑꯃ ꯃꯉꯣꯟꯗ ꯏꯝꯄꯣꯁ ꯇꯧꯕꯤꯔꯒ ꯑꯗꯨ ꯑꯦꯛꯁꯄꯦꯛ ꯇꯧꯕꯒꯤ ꯃꯍꯨꯠꯇꯅꯦ, ꯑꯉꯥꯡꯗꯨꯗ ꯌꯥꯎꯖꯔꯤꯕ ꯃꯥꯒꯤ ꯃꯒꯨꯟꯗꯣ, ꯃꯥꯒꯤ ꯍꯩꯖꯕ ꯄꯣꯠꯇꯣ, ꯃꯥꯒꯤ ꯁ꯭ꯀꯤꯜꯗꯣ, ꯑꯗꯨꯗ ꯑꯩꯈꯣꯏꯅ ꯑꯦꯛꯁꯦꯞ ꯇꯧꯕ ꯍꯦꯟꯅ ꯃꯔꯨ ꯑꯣꯏꯌꯦꯕ꯫ ꯃꯗꯨꯗ ꯑꯩꯅ ꯑꯦꯛꯁꯦꯞ ꯇꯧꯔꯒ ꯑꯉꯥꯡꯗꯨ ꯑꯩꯅ ꯁꯦꯝꯕꯤꯔꯒꯗꯤ ꯃꯥꯅ ꯄꯥꯝꯕ ꯄꯣꯠꯇꯨꯗ, ꯃꯥꯅ ꯆꯠꯅꯤꯡꯕꯗꯨꯗ ꯑꯩꯅ ꯁꯨꯝ ꯁꯧꯒꯠꯄꯤꯕ ꯍꯥꯏꯇꯥꯔꯦ꯫ ꯑꯗ ꯑꯩꯅ ꯄꯥꯝꯕꯗꯨ ꯏꯝꯄꯣꯁ ꯇꯧꯔꯒ ꯑꯗꯨꯗ ꯄ꯭ꯔꯦꯁꯔ ꯇꯧꯔꯒ ꯏꯟꯕ ꯅꯠꯇꯕ꯫ ꯁꯤ ꯑꯅꯤꯁꯤ ꯌꯦꯡꯕ ꯀꯥꯟꯗ ꯑꯉꯥꯡ ꯇꯁꯦꯡꯅ ꯁꯦꯝꯕꯒꯤ ꯋꯥꯍꯟꯊꯣꯛꯇꯤ ꯍꯧꯖꯤꯛ ꯑꯀꯣꯟꯕꯒꯤꯁꯤꯅꯦꯕ꯫ ꯑꯗ 21ꯁꯨꯕ ꯆꯍꯤ ꯆꯥꯁꯤꯗꯤ ꯌꯥꯝ ꯂꯥꯏꯕ ꯅꯠꯇꯦ꯫ ꯃꯔꯝꯗꯤ that is the era of the AIR ꯀꯣ꯫ ꯍꯣꯜ this ꯃꯥꯒꯤ ꯑꯥꯔꯇꯤꯐꯤꯁꯤꯌꯦꯜ ꯏꯟꯇꯦꯂꯤꯖꯦꯟꯁ ꯔꯤꯚꯣꯂꯨꯁꯟꯁꯤ ꯌꯥꯝ ꯋꯥꯡꯈꯠꯂꯛꯏꯕ꯫ ꯃꯤꯗꯒꯤ ꯁꯥꯔꯤꯕ ꯔꯣꯕꯣꯠꯁꯤꯡꯁꯤꯅ ꯍꯦꯟꯒꯠꯂꯛꯏ ꯅꯠꯇ꯭ꯔꯥ? ꯑꯗꯨꯅ ꯑꯩꯅ ꯁꯨꯝ ꯈꯟꯖꯕꯗ ꯀꯨꯏꯔ ꯀꯨꯏꯔꯒ ꯑꯣꯐꯤꯁ ꯑꯣꯏꯒꯦꯔꯥ, ꯏꯟꯗꯁꯇ꯭ꯔꯤ ꯑꯣꯏꯒꯦꯔꯥ, ꯐꯦꯛꯇ꯭ꯔꯤ ꯑꯣꯏꯒꯦꯔꯥ, ꯃꯤ ꯂꯩꯔꯛꯇꯧ ꯃꯥꯟꯗꯦ꯫ ꯃꯔꯝꯗꯤ ꯂꯥꯛꯏꯕ ꯇ꯭ꯔꯦꯟꯁꯤꯅ within this very few decades ꯀꯣ꯫ ꯑꯗ ꯑꯩꯈꯣꯏ ꯑꯉꯥꯡꯁꯤꯡꯅ, ꯔꯣꯕꯣꯠꯅ ꯉꯝꯃꯣꯏꯗꯕ ꯑꯃ ꯂꯩꯔꯤꯕ꯫ ꯑꯉꯥꯡꯁꯤꯡꯒꯤ ꯃꯅꯨꯡꯗ ꯌꯥꯎꯕ ꯊꯃꯣꯏꯒꯤ ꯑꯣꯏꯕ ꯄꯣꯠ, ꯂꯥꯏ ꯌꯦꯛꯄ ꯑꯣꯏꯔꯣ, ꯏꯁꯩ ꯁꯛꯄ ꯑꯣꯏꯔꯣ, ꯖꯒꯣꯏ ꯁꯥꯕ ꯑꯣꯏꯔꯣꯀꯣ, ꯑꯗꯒꯤ ꯃꯥꯒꯤ ꯍꯩꯁꯤꯡꯕ ꯃꯈꯨꯠ ꯃꯁꯥꯒꯤ ꯑꯣꯏꯔꯣ, ꯇꯣꯉꯥꯟꯕ ꯄꯣꯠ ꯃꯌꯥꯝꯁꯤꯡꯗꯨꯗꯤ ꯀꯣꯛꯇꯒꯤ ꯈꯜꯂꯛꯀꯗꯣꯏꯅꯤ, ꯊꯃꯣꯏꯗꯒꯤ ꯊꯣꯛꯂꯛꯇꯣꯏꯅꯤꯅ꯫ ꯑꯗꯨꯅ ꯆꯥꯎꯈꯠꯄ ꯂꯝꯗꯗꯤ ꯆꯥꯎꯈꯠꯄ ꯃꯃꯥ ꯃꯄꯥ ꯒ꯭ꯌꯥꯟ ꯇꯥꯕꯁꯤꯡꯅꯗꯤ ꯃꯥꯒꯤ ꯃꯁꯥꯗ ꯌꯥꯎꯖꯕ ꯄꯣꯠꯁꯦ ꯁꯤꯗ ꯑꯣꯏꯅ ꯏꯜꯂꯒ ꯑꯗꯨꯝ ꯅꯨꯡꯉꯥꯏꯅ ꯆꯠꯍꯜꯂꯦꯕ꯫ ꯑꯩꯅ ꯌꯥꯝ ꯏꯟꯇꯔꯦꯁ ꯂꯩꯕ ꯊꯕꯛ ꯑꯃ ꯇꯧꯖꯕꯁꯦ ꯌꯥꯝ ꯅꯨꯡꯉꯥꯏꯕꯅꯦ꯫ ꯑꯩꯅ ꯄꯥꯝꯖꯕ ꯄꯣꯠ ꯑꯃꯗ ꯊꯕꯛ ꯆꯠꯆꯕꯁꯦ ꯌꯥꯝ ꯅꯨꯡꯉꯥꯏꯕꯅꯦꯕ꯫ ꯑꯗꯨꯒ ꯃꯤꯅ ꯇꯧꯒꯗꯧꯅꯤ ꯀꯥꯏꯅ ꯇꯧꯔꯒ, ꯅꯝꯁꯤꯜꯂꯒ ꯇꯧꯔꯒ, ꯑꯩꯒꯤ ꯄꯥꯝꯖꯕ ꯄꯣꯠꯇꯨꯗꯤ ꯍꯨꯟꯗꯣꯛꯑꯝꯃꯒ, ꯅꯨꯡꯁꯤꯖꯈ꯭ꯔꯕ ꯅꯨꯄꯤ ꯑꯃ ꯀꯥꯏꯅꯔꯒ ꯄꯨꯟꯁꯤ ꯁꯨꯝ ꯍꯤꯡꯕꯗꯧꯅꯀꯣ, ꯍꯌꯦꯡ ꯃꯥꯏ ꯄ꯭ꯔꯣꯐꯦꯁꯟꯗꯨ ꯆꯥꯟꯅꯗꯕ ꯑꯃꯗ ꯁꯨꯝ ꯂꯥꯏꯃꯟ ꯑꯣꯏꯗꯅ꯫ ꯗꯥꯛꯇꯔ ꯑꯣꯏꯅꯤꯡꯈꯤꯗꯕꯗꯨ ꯗꯥꯛꯇꯔ ꯑꯗꯨꯝ ꯑꯣꯏꯔꯒ ꯄꯨꯟꯁꯤ ꯂꯣꯏꯈꯤꯕꯗꯣ ꯂꯥꯏꯃꯟ ꯑꯣꯏꯗꯣꯏꯅꯦꯕ꯫ ꯑꯗꯣ ꯃꯁꯤ ꯑꯩꯈꯣꯏꯒꯤꯗ ꯈꯔ ꯃꯁꯤꯡ ꯌꯥꯝꯃꯦ꯫ ꯃꯁꯤꯒꯨꯝꯕꯁꯤꯁꯨ ꯃꯃꯥ ꯃꯄꯥꯁꯤꯡꯅ ꯂꯥꯛꯏꯕ ꯃꯇꯝꯁꯤꯒꯤ ꯇ꯭ꯔꯦꯟꯁꯤꯒ ꯌꯦꯡꯉꯒ ꯍꯣꯡꯕꯤꯕ ꯃꯊꯧ ꯇꯥꯏ ꯈꯟꯖꯩ꯫ ꯂꯣꯏꯁꯤꯜꯂꯛꯄꯗ ꯇꯦꯟꯇꯛꯅ ꯑꯣꯖꯥ, ꯁꯣꯂꯤꯗ ꯋꯦꯁ ꯃꯦꯅꯦꯖꯃꯦꯟꯠ ꯄ꯭ꯂꯥꯟꯒꯤ ꯋꯥꯐꯝꯗ ꯄꯥꯋꯔ ꯂꯥꯏꯟ ꯇꯤꯡꯗꯕꯗꯒꯤ ꯃꯩ ꯄꯨꯊꯣꯛꯄꯒꯤ ꯊꯧꯔꯥꯡ ꯃꯍꯩ ꯌꯥꯟꯗ꯭ꯔꯦ ꯍꯥꯏꯕ ꯄꯥꯎ ꯑꯃ ꯌꯥꯎꯔꯦ꯫ ꯁꯣꯂꯤꯗ ꯋꯦꯁ ꯃꯦꯅꯦꯖꯃꯦꯟꯠ ꯄ꯭ꯂꯥꯟ ꯈꯛꯇ ꯅꯠꯇꯦ, ꯃꯅꯤꯄꯨꯔꯗ ꯄꯥꯏꯈꯠꯄ ꯑꯆꯧ ꯑꯆꯧꯕ ꯃꯦꯒꯥ ꯄ꯭ꯔꯣꯖꯦꯛ ꯃꯌꯥꯝ ꯑꯃ, ꯂꯣꯏꯅꯅ ꯄ꯭ꯔꯣꯖꯦꯛ ꯑꯇꯩ ꯃꯆꯥ ꯃꯆꯥ ꯃꯌꯥꯝ ꯑꯃ ꯑꯩꯈꯣꯏꯒꯤ ꯀꯥꯟꯅꯅꯕꯒꯤꯗꯃꯛꯇ ꯃꯗꯨꯗꯒꯤ ꯃꯩ ꯄꯨꯊꯣꯛꯅꯕꯅꯤ ꯈꯪꯗꯦ, then ꯏꯔꯤꯒꯦꯁꯟꯒꯤꯅꯤꯕꯨ ꯈꯪꯗꯦ, ꯄꯥꯏꯈꯠꯂꯤꯕ ꯊꯕꯛ ꯊꯧꯔꯝ ꯃꯌꯥꯝꯁꯦ ꯀꯗꯥꯏꯗꯅꯣꯃ ꯏꯁꯣꯏ ꯁꯣꯏꯔꯒ ꯃꯁꯤꯒꯤ ꯀꯥꯟꯅꯕꯁꯦ ꯃꯄꯨꯡ ꯐꯥꯅ ꯍꯦꯛ ꯂꯧꯕ ꯉꯝꯗꯕ ꯑꯁꯣꯏꯕꯗꯨꯗ ꯍꯦꯛ ꯑꯗꯨꯝ ꯃꯄꯥꯟ ꯊꯣꯛꯂꯛꯄ ꯍꯥꯏꯇꯥꯔꯦ꯫ ꯍꯣꯏ꯫ ꯈꯤꯇꯪ ꯊꯝꯕꯤꯌꯨ꯫ ꯇꯁꯦꯡꯕꯗꯤ ꯊꯕꯛꯇꯨ ꯃꯁꯤ ꯐꯖꯅ ꯇꯧꯔꯒ ꯀꯥꯟꯅꯍꯜꯂꯒꯦ ꯃꯤꯌꯥꯝꯗ ꯀꯥꯏꯅ ꯈꯟꯕ ꯋꯥꯈꯜ ꯌꯥꯎꯗꯕ꯫ ꯑꯍꯥꯟꯕ ꯄꯩꯁꯥ ꯊꯥꯗꯕꯁꯦ ꯁꯤ ꯌꯥꯝ ꯄꯥꯝꯅꯕ ꯍꯥꯏꯇꯥꯔꯦ꯫ ꯑꯗꯨ ꯂꯧꯊꯣꯛꯈ꯭ꯔ ꯑꯗꯨꯝ ꯂꯣꯏꯔꯦ꯫ ꯑꯗꯣ ꯇꯁꯦꯡꯕꯗꯤ ꯇꯨꯡꯒꯤ ꯃꯤꯔꯣꯟꯁꯤꯡꯒꯤ ꯀꯥꯟꯅꯅꯕ ꯇꯧꯔꯒꯦ ꯀꯥꯏꯅ ꯈꯜꯂꯒ ꯊꯋꯥꯏ ꯌꯥꯝ ꯌꯥꯎꯅ ꯇꯧꯕ ꯑꯃꯗꯤ ꯆꯪꯕꯗ ꯑꯩꯈꯣꯏꯗ ꯑꯗꯨ ꯇꯧꯗꯕ꯫ ꯑꯗꯨꯅ ꯌꯥꯝ ꯅꯨꯡꯉꯥꯏꯇꯕꯁꯤ ꯑꯌꯥꯝꯕ ꯊꯕꯛ ꯁꯨꯔꯤꯁꯤꯡꯁꯤꯗꯤ ꯌꯨꯇꯤꯂꯥꯏꯖꯦꯁꯟ ꯁꯥꯔꯇꯤꯐꯤꯀꯦꯠ ꯄꯤꯕ ꯉꯝꯗꯕꯒꯨꯝꯕ꯫ ꯑꯗꯨꯅ ꯒꯣꯔꯃꯦꯟꯒꯤ ꯁ꯭ꯀꯤꯝ ꯄ꯭ꯔꯣꯖꯦꯛ ꯂꯩꯔꯤꯕ ꯃꯌꯥꯝꯁꯤꯡꯁꯤ ꯃꯥꯒꯤ ꯐꯦꯁ ꯐꯦꯁ ꯅꯥꯏꯅ ꯊꯥꯗꯔꯤꯅꯦꯕ꯫ ꯑꯗꯨꯒꯤ ꯑꯣꯗꯤꯇꯔ ꯖꯦꯅꯔꯦꯜ ꯑꯣꯐ ꯏꯟꯗꯤꯌꯥ ꯃꯥꯒꯤ ꯀꯩꯅꯣꯁꯦ, ꯐꯥꯏꯅꯥꯟꯁꯤꯌꯦꯜ ꯃꯦꯅꯦꯖꯃꯦꯟꯗꯁꯨ ꯑꯩꯈꯣꯏꯒꯤ ꯄꯥꯔꯂꯤꯌꯥꯃꯦꯟꯗ ꯑꯅꯤ ꯂꯩꯔꯤꯅꯦꯕ꯫ ꯏꯁꯇꯤꯃꯦꯠ ꯀꯃꯤꯇꯤ ꯀꯥꯏꯅ, ꯑꯦꯀꯥꯎꯟꯠꯁ ꯀꯃꯤꯇꯤ ꯀꯥꯏꯅ꯫ ꯄꯤꯔꯤꯕ ꯑꯦꯀꯥꯎꯟꯠꯁ ꯃꯌꯥꯝꯁꯤ ꯌꯦꯡꯕ ꯀꯃꯤꯇꯤ ꯐꯖꯕ ꯑꯃ ꯂꯩꯔꯤꯅꯦ꯫ ꯑꯗꯒꯤ ꯏꯁꯇꯤꯃꯦꯠ ꯇꯧꯔꯛꯄ ꯃꯌꯥꯝꯗꯨ ꯌꯦꯡꯕꯒꯤ ꯂꯩꯔꯤꯅꯦ꯫ ꯑꯗꯨꯅ ꯃꯣꯏꯅ ꯚꯥꯏꯕꯜ ꯑꯣꯏ ꯍꯥꯏꯕꯗꯨ ꯃꯣꯏꯅ ꯄꯤꯔꯛꯑꯀꯥꯟꯗ ꯐꯦꯁ ꯐꯦꯁ ꯅꯥꯏꯅ ꯄꯤꯕꯗꯣ, ꯑꯗ ꯑꯁ ꯔꯤꯁꯤꯞ ꯑꯃ ꯆꯤꯊꯕ ꯌꯥꯄꯣꯟꯇꯦ꯫ ꯍꯦꯛ ꯈꯤꯇꯪ ꯗꯔꯀꯥꯔ ꯂꯩꯔꯒꯗꯤ ꯀꯟꯁꯔꯟꯒ ꯂꯣꯏ ꯀꯧꯔꯤꯅꯦ꯫ ꯃꯤꯅꯤꯁꯇꯔ ꯀꯧꯕꯐꯥꯎꯗꯤ ꯌꯥꯗꯦ, ꯑꯣꯐꯤꯁꯔꯗꯤ ꯂꯣꯏ ꯀꯧꯔꯤꯅꯦꯕ꯫ ꯁꯤꯒꯤ ꯊꯥꯛꯇ ꯂꯩꯕꯁꯤ ꯈꯪꯉꯒ ꯑꯩꯈꯣꯏꯅ ꯌꯥꯝ ꯐꯖꯅ ꯇꯧꯒꯗꯧꯅꯦꯕ꯫ ꯆꯍꯤ ꯑꯃꯃꯝꯗ ꯑꯦꯇꯣꯔꯅꯤ ꯖꯦꯅꯔꯦꯜ, ꯀꯟꯇ꯭ꯔꯣꯂꯔ ꯑꯦꯟ ꯑꯦꯇꯣꯔꯅꯤ ꯖꯦꯅꯔꯦꯜ ꯑꯣꯐ ꯏꯟꯗꯤꯌꯥꯅ ꯃꯥꯗꯤ ꯃꯥꯏ ꯄꯣꯁꯁꯤꯗꯤ ꯀꯟꯁꯇꯤꯇ꯭ꯌꯨꯁꯟꯅ ꯄꯤꯕ ꯈ꯭ꯋꯥꯏꯗꯒꯤ ꯋꯥꯡꯕ ꯄꯣꯁꯅꯤꯗꯅ꯫ ꯑꯗꯨꯅ ꯃꯥꯅ ꯂꯣꯏꯅ ꯁꯦꯟꯇꯔꯒꯤ ꯑꯣꯏꯒꯦꯔꯥ, ꯁ꯭ꯇꯦꯠꯀꯤ ꯑꯣꯏꯒꯦꯔꯥ, ꯑꯁꯣꯏ ꯑꯉꯥꯝ ꯃꯌꯥꯝꯁꯦ ꯂꯣꯏ ꯉꯥꯡꯊꯕ ꯄꯨꯊꯣꯛꯄ ꯉꯝꯃꯤꯅꯤꯅ꯫ ꯑꯗ ꯑꯃꯨꯛ ꯑꯃꯨꯛ ꯃꯅꯤꯄꯨꯔꯒꯤ ꯄꯨꯊꯣꯛꯄꯁꯤꯗ ꯌꯨꯇꯤꯂꯥꯏꯖꯦꯁꯟ ꯁꯥꯔꯇꯤꯐꯤꯀꯦꯠ ꯄꯨꯊꯣꯛꯇꯕꯒꯤ, ꯐꯦꯁ ꯈꯥꯏꯗꯣꯛꯇꯕꯒꯤ, ꯐꯖꯅ ꯇꯧꯗꯕꯒꯤ ꯄꯣꯠꯁꯤꯗꯤ ꯔꯤꯄꯣꯔꯠꯇꯤ ꯀꯨꯡꯉꯦ꯫ ꯑꯗꯣ ꯑꯃꯨꯛ ꯐꯖꯅ ꯄꯥꯔꯒꯗꯤ ꯑꯩꯈꯣꯏꯗꯤ ꯌꯥꯝ ꯏꯀꯥꯏ꯫ ꯑꯗꯨꯅꯁꯨ ꯑꯌꯥꯝꯕ ꯃꯔꯝꯅꯦꯅ ꯑꯩ ꯊꯝꯖꯒꯦ꯫ ꯌꯥꯝ ꯅꯨꯡꯉꯥꯏꯖꯩ꯫ ꯉꯁꯤ ꯇꯣꯝ ꯇꯤꯚꯤꯒꯤ The Morning Talk, Raising the Voiceꯀꯤ ꯊꯧꯔꯝꯗ ꯑꯣꯖꯥ ꯂꯝꯗꯝꯁꯤꯒꯤ ꯁꯛꯅꯥꯏꯔꯕ ꯁꯣꯁꯤꯌꯦꯜ ꯁꯥꯏꯟꯇꯤꯁ ꯑꯣꯖꯥ ꯙꯅꯕꯤꯔ ꯂꯥꯏꯁ꯭ꯔꯝ ꯂꯦꯡꯕꯤꯔꯛꯇꯨꯅ ꯉꯁꯤꯒꯤ ꯊꯧꯔꯝ ꯃꯄꯨꯡ ꯐꯥꯍꯟꯕꯒꯤꯗꯃꯛꯇ ꯑꯣꯖꯥꯕꯨ ꯑꯃꯨꯛ ꯍꯟꯅ ꯊꯥꯒꯠꯆꯔꯤ꯫ Thank you, sir. ꯉꯁꯤꯒꯤ ꯑꯣꯏꯅꯗꯤ ꯇꯣꯝ ꯇꯤꯚꯤꯒꯤ The Morning Talk, Raising the Voiceꯀꯤ ꯊꯧꯔꯝ ꯃꯇꯥꯡ ꯑꯁꯤꯗ ꯂꯣꯏꯁꯤꯟꯖꯔꯦ꯫ ꯍꯌꯦꯡ ꯄꯨꯡ 5:30ꯗ The Morning Talk, Raising the Voiceꯀꯤ ꯊꯧꯔꯝ ꯄꯨꯗꯨꯅ ꯂꯥꯛꯆꯒꯦ꯫ ꯃꯇꯝ ꯑꯗꯨ ꯐꯥꯎꯕꯗꯪꯗꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫